ꯁꯔꯚꯤꯁ ꯈꯨꯗꯤꯡꯃꯛ ꯐꯪꯕꯤꯔꯒꯅꯤ꯫ ꯂꯦꯞꯇꯣꯞꯀꯤ ꯃꯥꯗꯔꯕꯣꯔꯗ ꯌꯥꯗꯕ ꯑꯃꯁꯨꯡ ꯄꯥꯔꯠ ꯑꯃꯗꯤ ꯀꯦꯕꯤꯅꯦꯠ ꯐꯪꯗꯕꯁꯤꯡꯁꯨ ꯐꯪꯕꯤꯔꯒꯅꯤ꯫ ꯆꯤꯞ ꯂꯦꯚꯦꯜ ꯃꯥꯗꯔꯕꯣꯔꯗ ꯔꯤꯄꯦꯌꯥꯔꯤꯡꯒꯤ ꯈꯨꯗꯣꯡꯆꯥꯕꯁꯨ ꯂꯩꯖꯔꯤ꯫ CCTV ꯀꯦꯃꯦꯔꯥꯒꯤ ꯏꯟꯁꯇꯣꯂꯦꯁꯟ, ꯀꯝꯄ꯭ꯌꯨꯇꯔ ꯂꯦꯞꯇꯣꯞꯀꯤ ꯑꯣꯏꯅꯗꯤ ꯑꯍꯦꯟꯕ ꯑꯣꯐꯔ ꯄꯤꯖꯔꯤ꯫ ꯃꯐꯝ: ꯊꯧꯕꯥꯜ ꯕꯖꯥꯔ ꯃꯈꯥ, ꯂꯩꯇꯥꯟꯊꯦꯝ ꯑꯣꯇꯣ ꯄꯥꯔꯀꯤꯡ ꯃꯅꯥꯛ꯫ ꯑꯀꯨꯞꯄ ꯃꯔꯣꯜ ꯈꯪꯕꯤꯅꯤꯡꯂꯕꯗꯤ ꯀꯣꯜ ꯇꯧꯕꯤꯌꯨ, 7005746809꯫ ꯑꯃꯨꯛ ꯍꯟꯅ, 7005746809꯫ ꯍꯥꯡꯗꯣꯛꯆꯔꯦ, ꯍꯥꯡꯗꯣꯛꯆꯔꯦ, ꯖꯤꯡꯉꯣ IT world store. ꯂꯦꯡꯁꯤꯟꯕꯤꯔꯛꯁꯤ, ꯂꯦꯡꯁꯤꯟꯕꯤꯔꯛꯁꯤ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯌꯥꯏꯐꯕꯤ ꯑꯥꯏ ꯀꯦꯌꯔꯅ ꯂꯥꯛꯀꯗꯧꯔꯤꯕ ꯐꯦꯁꯇꯤꯚꯦꯜꯁꯤꯡ ꯑꯁꯤꯒꯤ ꯃꯥꯡꯖꯧꯅꯅ ꯑꯣꯐꯔ ꯀꯌꯥ ꯄꯤꯖꯔꯤ꯫ ꯑꯗꯣꯝꯅ ꯌꯥꯏꯐꯕꯤ ꯑꯥꯏ ꯀꯦꯌꯔꯗ ꯃꯤꯠ ꯂꯥꯌꯦꯡꯕ ꯂꯥꯛꯄ ꯃꯇꯝꯗ ꯐ꯭ꯔꯦꯝ ꯐ꯭ꯔꯤꯗ ꯄꯤꯖꯔꯤ꯫ ꯂꯦꯟꯁꯁꯨ ꯑꯍꯣꯡꯕ ꯃꯃꯜꯗ ꯄꯤꯖꯔꯤ꯫ ꯂꯣꯏꯅꯅ ꯕ꯭ꯂꯨ ꯀꯠ, ARC, HC ꯑꯃꯗꯤ ꯄ꯭ꯔꯣꯒ꯭ꯔꯦꯁꯤꯞꯅꯆꯤꯡꯕ ꯃꯈꯜ ꯃꯈꯥ ꯀꯌꯥ ꯂꯧꯕꯗ ꯑꯣꯐꯔ ꯄꯤꯖꯔꯤ꯫ ꯂꯦꯡꯁꯤꯟꯕꯤꯔꯧ, ꯂꯦꯡꯁꯤꯟꯕꯤꯔꯧ꯫ ꯑꯌꯨꯛꯀꯤ ꯄꯨꯡ 9 ꯇꯥꯕꯗꯒꯤꯅ ꯅꯨꯃꯤꯗꯥꯡꯋꯥꯏꯔꯝ ꯄꯨꯡ 4 ꯐꯥꯎꯕꯗ, ꯂꯣꯏꯅꯅ ꯑꯌꯨꯛꯀꯤ ꯄꯨꯡ 9ꯗꯒꯤꯅ ꯄꯨꯡ 4 ꯐꯥꯎꯕ ꯑꯣꯐꯤꯁ ꯑꯋꯥꯔ ꯃꯇꯝ ꯑꯁꯤꯗ ꯀꯣꯜ ꯇꯧꯕꯤꯔꯛꯎ꯫ ꯑꯀꯨꯞꯄ ꯃꯔꯣꯜ ꯈꯪꯕꯤꯅꯤꯡꯕꯁꯤꯡꯅ 7395957341, ꯂꯣꯏꯅꯅ 9862696914 ꯍꯥꯏꯔꯤꯕ ꯅꯝꯕꯔꯁꯤꯡ ꯑꯁꯤꯗ ꯀꯣꯜ ꯇꯧꯕꯤꯗꯨꯅ ꯑꯀꯨꯞꯄ ꯃꯔꯣꯜ ꯈꯪꯕꯤꯌꯨ꯫ ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ J.M. ꯁꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯏꯟꯁꯄꯦꯛꯇꯔ ꯇꯌꯥꯏ, 349ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤ ꯄꯔꯤꯡ ꯑꯃꯅꯤ꯫ ꯃꯁꯤꯗ ꯍꯤꯡꯂꯤꯕ ꯑꯃꯗꯤ ꯂꯩꯈꯤꯗ꯭ꯔꯤꯕ ꯀꯅꯥꯒꯨꯝꯕꯒ ꯃꯔꯤ ꯂꯩꯅꯖꯗꯦ꯫ ꯀꯔꯤꯒꯨꯝꯕ ꯑꯗꯣꯝꯅ ꯇꯥꯕꯤꯕ ꯃꯇꯝꯗ ꯀꯅꯥꯒꯨꯝꯕꯒ ꯃꯔꯤ ꯂꯩꯔꯦ ꯍꯥꯏꯅ ꯈꯟꯕꯤꯕ ꯇꯥꯔꯕꯗꯤ, ꯃꯗꯨꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯀꯝꯗꯧꯅꯤ ꯇꯧꯔꯤꯁꯤꯗꯤ? ꯑꯩꯈꯣꯏꯅꯤꯒꯤ ꯋꯥꯐꯝꯁꯦ ꯀꯅꯥ ꯑꯃꯠꯇꯅ ꯊꯥꯖꯕꯤꯗ꯭ꯔꯦ꯫ ꯀꯔꯤ ꯇꯧꯒꯅꯤ? ꯄꯤꯛꯂꯤꯕ ꯅꯨꯡꯁꯤꯔꯕ ꯑꯉꯥꯡ, ꯅꯪꯕꯨ ꯀꯅꯥꯒꯤ ꯃꯆꯥꯅꯣ? ꯀꯔꯤꯒꯤꯅꯣ ꯅꯪꯅ ꯑꯩꯈꯣꯏ ꯑꯅꯤꯒꯤ ꯂꯝꯕꯤꯗ ꯅꯪꯕꯨ ꯈꯨꯔꯧ ꯊꯥꯡꯗꯨꯅ ꯅꯪꯅ ꯂꯥꯛꯂꯤꯕꯕꯨ ꯀꯔꯤꯒꯤꯅꯣ? ꯀꯔꯝꯕ ꯃꯄꯣꯛꯀ, ꯍꯟꯗꯛꯀꯤ ꯃꯄꯣꯛ ꯑꯁꯤꯒ ꯑꯩꯈꯣꯏꯒ ꯀꯔꯤ ꯃꯔꯤ ꯂꯩꯅꯕꯅꯣ? ꯅꯨꯡꯁꯤꯔꯕ ꯇꯥꯏꯕꯪꯒꯤ ꯑꯃꯝ ꯑꯉꯥꯟ ꯐꯥꯎꯕ ꯎꯗ꯭ꯔꯤꯕ ꯄꯤꯛꯂꯤꯕ ꯈꯨꯠꯁꯥ ꯑꯁꯤꯅ ꯑꯩꯈꯣꯏꯒꯤ ꯈꯨꯠ ꯑꯁꯤꯗ ꯌꯥꯟꯗꯨꯅ ꯄꯥꯏꯔꯤꯕ ꯅꯪꯕꯨ ꯀꯅꯥꯒꯤ ꯃꯆꯥꯅꯣ? ꯅꯪꯕꯨ ꯀꯅꯥꯅ ꯄꯣꯛꯄꯅꯣ? ꯅꯪꯒꯤ ꯑꯄꯣꯛꯄꯅ ꯀꯅꯥꯅꯣ? ꯀꯔꯤꯅꯣ? ꯑꯩꯈꯣꯏꯗꯤ ꯅꯪꯕꯨ ꯀꯔꯝꯅ ꯌꯣꯛꯀꯅꯤ? ꯑꯩꯈꯣꯏꯅ ꯑꯣꯏꯔꯤꯕ ꯐꯤꯕꯝ ꯑꯁꯤꯗ ꯑꯩꯈꯣꯏꯗꯤ ꯈꯨꯡꯒꯪꯗꯒꯤ ꯂꯥꯛꯄꯅꯤ꯫ ꯈꯨꯡꯒꯪꯗ ꯄꯣꯛꯆꯕ, ꯈꯨꯡꯒꯪꯗ ꯆꯥꯎꯖꯕ, ꯃꯐꯝ ꯑꯁꯤꯗ ꯏꯍꯩ ꯇꯝꯕ ꯂꯥꯛꯄꯅꯤ꯫ ꯅꯪꯕꯨ ꯀꯅꯥꯅ ꯀꯔꯤꯒꯤꯗꯃꯛꯇ ꯃꯐꯝ ꯑꯗꯨꯗ ꯊꯝꯂꯝꯕꯅꯣ? ꯁꯦ, ꯀꯃꯥꯏ ꯇꯧꯁꯤꯒꯦ? ꯕꯥꯕꯨ, ꯑꯩꯗꯤ ꯑꯉꯥꯡ ꯑꯗꯣ ꯉꯔꯥꯡꯒꯤ ꯃꯐꯝ ꯑꯗꯨꯃꯛꯇꯨꯗ ꯄꯨꯔꯒ ꯑꯗꯨꯝ ꯊꯝꯃꯝꯕꯅ ꯈ꯭ꯋꯥꯏꯗꯒꯤ ꯐꯗꯧ ꯃꯥꯜꯂꯦ꯫ ꯑꯗꯨ ꯅꯠꯇ꯭ꯔꯕꯗꯤ ꯅꯪ ꯑꯩꯒꯤ ꯄꯨꯟꯁꯤꯗꯅꯦ ꯂꯣꯏꯅꯃꯛ, ꯅꯪꯁꯨ ꯒꯤꯇꯥꯒ ꯁꯣꯏꯗꯅ ꯀꯥꯏꯅꯔꯅꯤ, ꯑꯩꯁꯨ ꯁꯤꯇꯥꯒ ꯁꯣꯏꯗꯅ ꯀꯥꯏꯅꯔꯅꯤ꯫ ꯑꯩꯈꯣꯏꯅꯤꯅ ꯑꯉꯥꯡꯁꯤꯕꯨ ꯀꯌꯥꯝ ꯀꯨꯏꯅ ꯂꯣꯠꯇꯨꯅ ꯊꯝꯒꯗꯧꯔꯤꯕꯅꯣ? ꯌꯨꯝꯕꯨ ꯑꯗꯨ ꯂꯥꯛꯑꯒꯅ ꯑꯩꯈꯣꯏꯅꯤꯅ ꯀꯔꯤꯅꯣ ꯍꯥꯏꯒꯗꯧꯔꯤꯁꯤꯕꯣ? ꯂꯥꯛꯑꯣ, ꯑꯉꯥꯡꯗꯣ ꯍꯨꯟꯇꯣꯛꯑꯝꯃꯁꯤ ꯂꯥꯛꯑꯣ, ꯆꯠꯁꯤ ꯂꯥꯛꯑꯣ꯫ ꯁ꯭ꯌꯥꯝ, ꯑꯉꯥꯡꯗꯤ ꯍꯨꯟꯗꯣꯛꯑꯒꯨꯝꯁꯤ꯫ ꯄꯨꯂꯤꯁꯅꯁꯨ ꯂꯧꯁꯜꯂꯣ ꯍꯥꯏꯕ ꯌꯥꯗ꯭ꯔꯦ꯫ ꯅꯪ ꯑꯩꯒꯤ ꯃꯇꯧꯁꯤꯗ, ꯑꯩꯈꯣꯏꯅ ꯑꯉꯥꯡ ꯑꯣꯏꯕꯁꯤꯗ ꯃꯈꯣꯏꯅ ꯊꯥꯖꯗ꯭ꯔꯦ꯫ ꯑꯩꯈꯣꯏꯅ ꯃꯐꯝ ꯑꯗꯨꯗ ꯍꯨꯟꯗꯣꯛꯄꯤꯔꯝꯕ ꯇꯥꯔꯕꯗꯤ ꯑꯉꯥꯡ ꯑꯁꯤꯒꯤ ꯃꯄꯨꯟꯁꯤꯁꯦ ꯁꯣꯏꯗꯅ ꯃꯥꯡꯈ꯭ꯔꯒꯅꯤ꯫ ꯑꯉꯥꯡ ꯑꯁꯤꯒꯤ ꯃꯁꯛ, ꯑꯗꯨꯒ ꯑꯉꯥꯡ ꯑꯁꯤꯕꯨ ꯃꯁꯛ ꯈꯪꯕ꯭ꯔꯥ ꯌꯥꯎꯕ꯭ꯔꯥ ꯍꯥꯏꯗꯨꯅ ꯐꯦꯁꯕꯨꯛꯇ ꯊꯥꯒꯠꯂꯁꯤ꯫ ꯁꯣꯁꯤꯌꯦꯜ ꯃꯤꯗꯤꯌꯥꯗ ꯊꯥꯒꯠꯂꯒ ꯃꯃꯥ ꯃꯄꯥ ꯊꯣꯔꯛꯄ꯭ꯔꯥ, ꯃꯗꯨ ꯌꯦꯡꯉꯁꯤ꯫ ꯕꯥꯕꯨ, ꯃꯗꯨ ꯑꯣꯏꯕ ꯌꯥꯔꯣꯏ ꯕꯥꯕꯨ꯫ ꯃꯗꯨꯒꯤ ꯈꯣꯡꯊꯥꯡꯗꯨꯅ ꯁꯤꯇꯥꯒ ꯒꯤꯇꯥꯒꯅ ꯅꯪꯒ ꯑꯩꯒꯗ ꯂꯧꯒꯗꯕ, ꯃꯣꯏ ꯑꯅꯤꯅ ꯈꯟꯒꯗꯕ ꯋꯥꯈꯜꯗꯣ ꯈꯜꯂꯣ꯫ ꯃꯈꯣꯏ ꯑꯅꯤꯅ ꯀꯔꯤ ꯈꯟꯈꯤꯅꯤ? ꯁ꯭ꯌꯥꯝ, ꯃꯈꯣꯏ ꯑꯅꯤꯅ ꯈꯟꯅꯤꯡꯕ ꯈꯜꯂꯁꯅꯨ꯫ ꯃꯤ ꯑꯃꯒꯤ ꯄꯨꯟꯁꯤ ꯀꯟꯕ, ꯊꯋꯥꯏ ꯑꯃꯒꯤ ꯄꯨꯟꯁꯤ ꯀꯟꯕ ꯑꯩꯈꯣꯏꯒꯤꯁꯨ ꯏꯊꯧ ꯅꯠꯇꯕ꯭ꯔꯥ? ꯑꯩꯈꯣꯏꯅ ꯏꯍꯩ ꯇꯝꯂꯤꯕ, ꯑꯩꯈꯣꯏꯅ ꯂꯥꯏꯔꯤꯛ ꯇꯝꯂꯤꯕ, ꯌꯨꯝ ꯊꯥꯗꯣꯛꯇꯨꯅ ꯃꯐꯝ ꯑꯁꯤꯗ ꯂꯥꯛꯂꯤꯕꯁꯤꯕꯨ ꯑꯩꯈꯣꯏ ꯑꯅꯤ ꯆꯪꯗꯨꯅ ꯖꯤꯕ ꯑꯃꯒꯤ ꯄꯨꯟꯁꯤ ꯀꯟꯕ ꯉꯝꯗ꯭ꯔꯕꯗꯤ ꯀꯔꯤ ꯀꯥꯟꯅꯔꯨꯒꯅꯤ? ꯒꯤꯇꯥꯅ ꯑꯩꯕꯨ ꯂꯥꯟꯅ ꯂꯧꯒꯦ ꯍꯥꯏꯔꯕꯁꯨ ꯂꯧꯔꯁꯅꯨ꯫ ꯑꯗꯨꯒ ꯅꯪꯁꯨ ꯑꯩꯕꯨ ꯂꯥꯟꯅ ꯂꯧꯒꯗꯕ ꯑꯣꯏꯔꯕꯗꯤ ꯍꯥꯏꯌꯨ꯫ ꯅꯪꯁꯨ ꯍꯌꯦꯡꯗꯒꯤ ꯀꯥ ꯑꯇꯣꯞꯄ ꯑꯃ ꯍꯣꯡꯂꯒ ꯑꯩꯉꯣꯟꯗꯒꯤ ꯂꯥꯞꯊꯣꯛꯈꯤꯕꯗ ꯀꯔꯤꯁꯨ ꯀꯥꯏꯕ ꯂꯩꯇꯦ, ꯁ꯭ꯌꯥꯝ꯫ ꯕꯥꯕꯨ, ꯅꯪꯅ ꯍꯥꯏꯔꯤꯗꯨꯕꯨ ꯀꯔꯤꯅꯣ? ꯅꯪꯅ ꯈꯜꯂꯤꯗꯨꯕꯨ ꯀꯔꯤꯅꯣ? ꯅꯪꯒ ꯑꯩꯒ ꯆꯥꯂꯨꯛ ꯑꯃꯠꯇꯗ ꯆꯥꯃꯤꯟꯅꯗꯨꯅ ꯈꯨꯡꯒꯪ ꯑꯃꯗꯒꯤ ꯂꯥꯛꯄ ꯅꯠꯇ꯭ꯔꯣ? ꯅꯪꯅ ꯂꯦꯞꯂꯤꯕ ꯈꯣꯡꯐꯝ ꯑꯗꯨꯗꯒꯤ ꯑꯩꯁꯨ ꯈꯣꯡꯐꯝ ꯃꯆꯦꯠ ꯑꯃꯠꯇ ꯍꯣꯡꯂꯣꯏ꯫ ꯁꯤꯇꯥꯅ ꯈꯟꯅꯤꯡꯕ ꯈꯟꯁꯅꯨ꯫ ꯑꯩ ꯅꯪꯒꯤ ꯈꯣꯡꯐꯝ ꯑꯗꯨꯗ ꯂꯦꯞꯀꯅꯤ꯫ ꯅꯪꯒꯤ ꯈꯣꯡꯐꯝ ꯑꯗꯨꯗꯒꯤ ꯁꯝꯅꯥ ꯑꯃꯠꯇ ꯍꯣꯡꯂꯣꯏꯌꯦ, ꯕꯥꯕꯨ꯫ ꯁ꯭ꯌꯥꯝ, ꯀꯔꯤ ꯇꯧꯁꯤꯒꯦ? ꯑꯉꯥꯡ ꯑꯁꯤꯒꯤ ꯄꯨꯟꯁꯤꯁꯤ ꯀꯟꯅꯅꯕ ꯀꯔꯤ ꯇꯧꯁꯤꯒꯦ ꯍꯥꯏꯕꯗꯨ ꯈꯟꯅꯁꯤ꯫ ꯑꯩꯈꯣꯏ ꯑꯅꯤꯅ ꯑꯉꯥꯡ ꯑꯁꯦ ꯑꯣꯔꯐꯥꯟ ꯍꯣꯝ ꯑꯃꯗ ꯊꯝꯂꯕꯁꯨ ꯑꯉꯥꯡ ꯑꯁꯤꯒꯤ ꯄꯨꯟꯁꯤꯕꯨꯗꯤ ꯁꯣꯏꯗꯅ ꯀꯟꯕ ꯌꯥꯔꯅꯤ꯫ ꯑꯗꯨꯕꯨ ꯁ꯭ꯌꯥꯝ, ꯑꯉꯥꯡ ꯑꯁꯦ ꯅꯣꯡ ꯇꯥꯔꯛꯄꯗ ꯌꯥꯎꯔꯛꯄ ꯑꯉꯥꯡꯗꯤ ꯅꯠꯇꯦꯅꯦ, ꯁ꯭ꯌꯥꯝ꯫ ꯃꯃꯥ ꯑꯃꯅ ꯃꯤꯅꯨꯡꯁꯤ ꯂꯩꯇꯅ ꯍꯨꯟꯗꯣꯛꯂꯝꯕ ꯅꯠꯇ꯭ꯔꯒ ꯈꯨꯗꯣꯡ ꯆꯥꯗꯕꯗꯒꯤ ꯃꯐꯝ ꯑꯗꯨꯗ ꯃꯍꯥꯛꯄꯨ ꯄꯣꯛꯄꯤꯗꯨꯅ ꯃꯍꯥꯛꯄꯨ ꯌꯣꯛꯄ ꯉꯝꯂꯔꯣꯏ ꯍꯥꯏꯗꯨꯅ ꯍꯨꯟꯗꯣꯛꯂꯝꯕ ꯑꯃ, ꯅꯠꯇ꯭ꯔꯒꯅ ꯑꯇꯣꯞꯄ ꯃꯔꯝ ꯑꯃ ꯁꯣꯏꯗꯅ ꯂꯩꯔꯝꯒꯅꯤ꯫ ꯃꯗꯨꯒꯤ ꯃꯔꯝꯗꯨ ꯈꯪꯅꯅꯕ ꯄꯨꯂꯤꯁ ꯁ꯭ꯇꯦꯁꯟꯁꯦ ꯅꯠꯇ꯭ꯔꯕꯁꯨ ꯑꯇꯣꯞꯄ ꯄꯨꯂꯤꯁ ꯁ꯭ꯇꯦꯁꯟ ꯂꯩꯒꯅꯤ꯫ ꯑꯩꯈꯣꯏ ꯋꯥꯀꯠꯄ ꯇꯥꯕꯅꯤ꯫ ꯆꯠꯁꯤ꯫ ꯂꯥꯎ꯫ ꯆꯠꯁꯤ ꯂꯥꯎ꯫ ꯍꯣꯏ, ꯆꯠꯁꯤ ꯂꯥꯎ꯫ ꯒꯤꯇꯥ, ꯃꯣꯏꯅꯤꯅ ꯉꯔꯥꯡ ꯇꯧꯔꯤ ꯃꯑꯣꯡꯗꯣ ꯑꯩ ꯈꯨꯗꯣꯜ ꯌꯥꯝ ꯁꯧꯒꯠꯂꯦ꯫ ꯑꯩꯈꯣꯏꯅꯤꯕꯨ ꯀꯔꯤꯁꯨ ꯂꯩꯇꯅ ꯈꯟꯕꯒꯤ ꯇꯥꯏꯞꯇ꯫ ꯀꯣꯂꯦꯖ ꯀꯥꯔꯛꯄꯁꯤꯗ ꯃꯈꯣꯏ ꯑꯅꯤ ꯊꯦꯡꯅꯔꯦ ꯍꯥꯏꯗꯨꯅ ꯑꯩꯈꯣꯏꯗꯤ ꯊꯃꯣꯏ ꯁꯦꯡꯅ ꯃꯈꯣꯏ ꯑꯅꯤꯒꯤ ꯂꯦꯞꯄꯒꯦꯅ ꯅꯪꯁꯨ ꯑꯩꯁꯨ ꯂꯦꯞꯂꯤꯕ ꯅꯠꯇ꯭ꯔꯣ? ꯃꯥꯅꯦ ꯁꯤꯇꯥ꯫ ꯀꯔꯤꯅꯣ ꯃꯣꯏ ꯑꯅꯤꯅ ꯇꯧꯔꯤꯕ ꯃꯑꯣꯡꯗꯨꯕꯣ? ꯑꯉꯥꯡ ꯑꯃ, ꯑꯩꯗꯤꯅꯦ, ꯃꯈꯣꯏ ꯑꯅꯤꯁꯤ ꯄꯔꯥ ꯑꯃ ꯇꯝꯕꯤꯕ ꯄꯥꯝꯃꯤ꯫ ꯄꯨꯂꯤꯁꯇ ꯇꯥꯛꯊꯣꯛꯑꯒꯅꯦ, ꯍꯣꯁꯇꯦꯜꯗ ꯃꯈꯣꯏ ꯀꯅꯥꯒꯤꯅꯣ ꯈꯪꯗꯕ ꯑꯉꯥꯡ ꯑꯃ ꯂꯩ ꯍꯥꯏꯗꯅ ꯑꯩꯈꯣꯏꯅ ꯇꯥꯛꯊꯣꯛꯑꯒ ꯐꯥꯍꯟꯁꯤꯔꯣ? ꯀꯅꯥꯅ ꯊꯥꯖꯕꯤꯗꯣꯔꯤꯕ? ꯍꯣꯁꯇꯦꯜꯗ ꯂꯩꯕꯗꯨꯗꯤ ꯃꯆꯦꯒꯤ ꯃꯆꯥꯅꯤ, ꯑꯗꯨꯅꯤ, ꯑꯗꯥꯅꯤ, ꯑꯗꯨꯅꯤ, ꯃꯣꯏꯅ ꯄꯪꯍꯥꯏꯗ ꯍꯥꯏꯔꯤꯗꯨꯗꯤ ꯃꯣꯏꯅ ꯊꯣꯛꯄ ꯈꯣꯡꯈꯤꯅꯤ꯫ ꯃꯈꯣꯏꯅꯤꯅ ꯅꯨꯡꯁꯤꯕ ꯁꯥꯔꯒ ꯑꯩꯈꯣꯏ ꯑꯅꯤꯕꯨ, ꯏꯁ, ꯑꯩꯈꯣꯏꯅꯗꯤ ꯍꯟꯗꯛ ꯈꯛꯇ ꯐꯥꯔꯁ ꯁꯦꯃꯤꯁꯇꯔ ꯀꯥꯔꯦ, ꯑꯗꯨ ꯇꯧꯔꯦꯅ ꯍꯔꯥꯎꯖꯗꯅ꯫ ꯑꯗꯣ ꯁꯨꯃꯥꯏꯅ ꯇꯧꯁꯤ, ꯃꯣꯏ ꯏꯃꯨꯡ ꯃꯅꯨꯡꯒꯤ ꯃꯤꯗ ꯁꯣꯏꯗꯅ ꯄꯥꯎꯁꯤ ꯌꯧꯍꯟꯈꯤꯅꯕ ꯇꯧꯁꯤ꯫ ꯅꯠꯇ꯭ꯔꯒ ꯃꯈꯣꯏ ꯑꯅꯤꯅꯅꯦ, ꯃꯐꯝ ꯑꯁꯤꯗ ꯑꯉꯥꯡ ꯑꯃ ꯊꯝꯃꯤ ꯍꯥꯏꯗꯅ ꯃꯈꯣꯏ ꯏꯃꯨꯡ ꯃꯅꯨꯡꯗ ꯀꯅꯥꯒꯤ ꯃꯆꯥꯅꯣ ꯀꯔꯤꯅꯣ ꯍꯥꯏꯕꯗꯨ ꯏꯕꯥꯅꯤꯁꯨ ꯈꯪꯕ ꯌꯥꯏꯗꯅ꯫ ꯁꯨꯃꯥꯏꯅ ꯇꯧꯁꯤ꯫ ꯃꯈꯣꯏꯒꯤ ꯃꯌꯨꯝꯒꯤ ꯅꯝꯕꯔ ꯑꯃꯅꯦ, ꯑꯩꯈꯣꯏ ꯅꯝꯗꯅ ꯂꯧꯅꯕ ꯍꯣꯠꯅꯁꯤ꯫ ꯅꯠꯇ꯭ꯔꯒꯅ ꯏꯕꯥꯅꯤ ꯇꯉꯥꯏ ꯐꯗꯅꯅꯦ, ꯀꯣꯂꯦꯖ ꯀꯥꯃꯤꯟꯅꯕ ꯏꯃꯥꯟꯅꯕ ꯏꯃꯥꯟꯅꯕꯤꯗ ꯃꯈꯣꯏꯒꯤ ꯃꯌꯨꯝꯒꯤ ꯅꯝꯕꯔ ꯈꯪꯒꯗꯕ ꯂꯩꯔꯗꯤ, ꯃꯗꯣ ꯁꯣꯏꯗꯅꯃꯛꯀꯤ ꯅꯝꯕꯔꯗꯨꯗ ꯂꯧꯔꯒ ꯃꯈꯣꯏ ꯑꯅꯤꯅ ꯇꯧꯔꯤ ꯃꯑꯣꯡꯁꯦ ꯀꯔꯤꯅꯣ ꯍꯥꯏꯕꯗꯣ ꯃꯈꯣꯏ ꯏꯃꯨꯡ ꯃꯅꯨꯡ ꯌꯧꯅꯅꯕ ꯄꯥꯎ ꯇꯝꯈꯤꯁꯤ꯫ ꯑꯗꯨꯒꯅꯦ, ꯑꯁꯦꯡꯕꯗꯣ ꯂꯣꯏꯅ ꯈꯪꯒꯗꯧꯅꯤ꯫ ꯍꯦꯔꯥ, ꯃꯣꯏ ꯑꯅꯤꯅ ꯂꯥꯛꯆꯕ ꯌꯥꯕ꯭ꯔꯥꯅꯦ? ꯒꯤꯇꯥ, ꯑꯩꯗꯤꯅꯦ, ꯃꯣꯏ ꯑꯅꯤꯅ ꯇꯧꯔꯤꯕ ꯃꯑꯣꯡꯁꯦ ꯀꯔꯤꯅꯣ? ꯑꯩꯗꯤ ꯈꯟꯕꯗ ꯌꯥꯝꯅ ꯃꯝꯃꯤ꯫ ꯑꯗꯣ ꯉꯁꯤꯅꯦ, ꯃꯈꯣꯏ ꯀꯣꯂꯦꯖ ꯀꯥꯔꯛꯄ꯭ꯔꯥ ꯌꯦꯡꯁꯤ꯫ ꯀꯔꯤꯒꯨꯝꯕ ꯃꯈꯣꯏ ꯑꯅꯤꯅ ꯑꯉꯥꯡꯗꯣ ꯄꯨꯗꯨꯅ ꯀꯣꯂꯦꯖ ꯀꯥꯔꯛꯑꯕ, ꯃꯈꯣꯏ ꯑꯅꯤꯕꯨ ꯊꯥꯖꯕ ꯌꯥꯏ꯫ ꯑꯗꯨꯒ ꯃꯈꯣꯏ ꯑꯅꯤꯃꯛ ꯀꯣꯂꯦꯖ ꯀꯥꯔꯛꯇ꯭ꯔꯕ, ꯑꯉꯥꯡꯗꯨ ꯁꯦꯟꯅꯕꯒꯤꯅꯤ ꯍꯥꯏꯕꯗꯣ, ꯃꯗꯨꯗꯤ ꯁꯣꯏꯗꯅ ꯁꯦꯡꯒꯗꯧꯅꯤ꯫ ꯐꯔꯦ, ꯌꯦꯡꯉꯁꯤꯀꯣ ꯑꯗꯨꯗꯤ꯫ ꯑꯗꯨꯒꯅꯦ, ꯁꯤꯗ ꯑꯩ ꯑꯩꯈꯣꯏꯒꯤ ꯀ꯭ꯂꯥꯁꯇ ꯌꯥꯎꯕ ꯃꯈꯣꯏꯒꯤ ꯈꯨꯟꯗꯨꯗꯒꯤꯅꯤ ꯍꯥꯏꯕ ꯏꯃꯥꯟꯅꯕ ꯑꯃ ꯂꯩꯈꯤꯕꯅꯤ꯫ ꯃꯉꯣꯟꯗ ꯑꯩ ꯁꯣꯏꯗꯅꯃꯛꯀꯤꯅꯦ ꯃꯈꯣꯏꯒꯤ ꯃꯌꯨꯝꯒꯤ ꯅꯝꯕꯔꯗꯨ ꯂꯧꯔꯒ ꯄꯥꯎꯁꯦ ꯃꯌꯨꯝ ꯌꯧꯅꯅꯕ ꯍꯣꯠꯅꯔꯁꯤ꯫ ꯂꯥꯛꯑꯣ, ꯆꯠꯁꯤ ꯂꯥꯛꯑꯣ꯫ ꯀꯣꯂꯦꯖꯇ ꯆꯠꯂ ꯈꯪꯒꯗꯧꯅꯤ꯫ ꯂꯥꯛꯑꯣ, ꯆꯠꯁꯤ ꯂꯥꯛꯑꯣ꯫ ꯍꯣꯏ, ꯑꯗꯣ ꯍꯣꯔꯦꯟ ꯀꯣꯂꯦꯖꯇ ꯑꯃꯨꯛ ꯃꯣꯏ ꯑꯅꯤ ꯐꯠ ꯀꯥꯔꯛꯑꯗꯤ, ꯑꯗꯨꯒ ꯑꯃꯨꯛ ꯑꯉꯥꯡꯗꯨꯅ ꯀꯃꯥꯏꯅ ꯇꯧꯕ? ꯌꯥꯅꯤꯌꯦ, ꯂꯥꯛꯑꯣ꯫ ꯑꯣꯅꯦ, ꯑꯁ, ꯀꯩꯗꯧꯔꯒꯦ ꯅꯪꯕꯨ? ꯈꯔ ꯊꯨꯔꯣ, ꯀꯩꯗꯧꯔꯒꯦ? ꯑꯁ, ꯑꯉꯥꯡꯒꯤ ꯉꯔꯥꯡꯒꯤ ꯅꯨꯃꯤꯗꯥꯡꯒꯤ ꯍꯥꯝꯖꯟꯕ ꯐꯥꯏꯖꯟꯕ ꯃꯌꯥꯝꯗꯨꯅꯤꯅꯦ꯫ ꯑꯁ, ꯑꯩꯈꯣꯏ ꯏꯃꯥ ꯏꯄꯥꯅ ꯑꯩꯈꯣꯏꯁꯦ ꯑꯁꯨꯝꯅ ꯐꯤꯁꯨ ꯐꯤꯖꯥꯝ ꯇꯧꯔꯒ ꯑꯩꯈꯣꯏꯁꯦ ꯌꯣꯛꯂꯛꯏꯅꯤꯀꯣ꯫ ꯑꯁ, ꯁꯤꯗꯤ ꯑꯩꯈꯣꯏꯒꯤꯁꯨ ꯅꯠꯇꯦ, ꯑꯩꯈꯣꯏꯅ ꯈꯨꯟꯕꯅꯤ꯫ ꯑꯗꯣ ꯑꯩꯈꯣꯏꯒꯤꯁꯨ ꯍꯌꯦꯡ ꯏꯆꯥ ꯏꯁꯨ ꯂꯥꯛꯑꯀꯥꯟꯗ ꯁꯨꯃꯥꯏꯅ ꯑꯩꯈꯣꯏꯅ ꯑꯃꯨꯛ ꯇꯧꯔꯗꯤ, ꯑꯁ, ꯑꯩꯅꯦ ꯌꯨꯝꯒ ꯑꯝꯇ ꯄꯥꯟꯖꯅꯤꯡꯗ꯭ꯔꯦ꯫ ꯑꯩ ꯌꯨꯝꯒ ꯑꯝꯇ ꯄꯥꯟꯖꯅꯤꯡꯗ꯭ꯔꯦ ꯍꯥꯏꯁꯤꯅꯤ꯫ ꯑꯣ, ꯌꯨꯝ ꯄꯥꯟꯕꯩ ꯋꯥꯗꯤ ꯈꯜꯂꯨꯔꯅꯨ꯫ ꯉꯔꯥꯡ ꯑꯅꯤꯗꯨꯅ ꯁꯥꯎꯔ ꯆꯠꯈꯤꯕꯗꯨ ꯐꯣꯟꯐꯧ ꯇꯧꯔꯛꯇꯦꯗꯅ꯫ ꯖꯥꯠ ꯖꯥꯠꯅꯤ ꯃꯤꯁꯤꯡꯁꯦ꯫ ꯈꯨꯗꯣꯡꯕꯨ ꯊꯤꯔꯗꯤ ꯃꯤ ꯐꯥꯎ ꯂꯩꯕꯖꯥꯠ ꯅꯠꯇꯦꯗ꯫ ꯅꯣꯏꯒꯩ ꯍꯔꯥꯎꯔꯤꯉꯩ ꯑꯩꯈꯣꯏ ꯅꯥꯛꯇ ꯂꯩꯒꯦ ꯍꯥꯏꯕꯅꯤ꯫ ꯎꯔꯦꯗꯅ ꯀꯔꯤꯃꯨꯛ ꯍꯥꯏꯔꯛꯇ꯭ꯔꯤꯗꯣ꯫ ꯑꯁ, ꯑꯗꯨꯕꯨꯗꯤ ꯍꯥꯏꯒꯦ ꯍꯥꯏꯔꯛꯇꯁꯅꯨꯗ꯫ ꯃꯣꯏꯅ ꯍꯌꯦꯡ ꯑꯩꯈꯣꯏꯒꯤ ꯑꯁꯦꯡꯕ ꯊꯃꯣꯏꯁꯦ ꯈꯪꯉꯛꯑꯀꯥꯟꯗ ꯃꯃꯤꯠꯇꯒꯤ ꯃꯄꯤ ꯇꯥꯒꯗꯧꯗꯅꯤ꯫ ꯑꯆꯨꯝꯕ ꯑꯁꯦꯡꯕꯗꯨ ꯈꯪꯗ꯭ꯔꯤ ꯐꯥꯎꯗꯤ ꯑꯩꯈꯣꯏꯁꯨ ꯇꯨꯃꯤꯟ ꯂꯩꯇꯥꯔꯦꯗꯅ꯫ ꯑꯗꯣ ꯁ꯭ꯌꯥꯝ, ꯀꯣꯂꯦꯖ ꯑꯩ ꯀꯥꯎ ꯍꯥꯏꯕ꯭ꯔꯥ? ꯅꯪ ꯀꯥꯒꯦ ꯍꯥꯏꯕ꯭ꯔꯥ? ꯑꯁ, ꯀꯩꯅꯣ ꯍꯥꯏꯁꯤꯕꯣ? ꯄꯨꯂꯞ ꯀꯥꯕꯗꯤ? ꯑꯉꯥꯡꯁꯤꯒ ꯀꯣꯂꯦꯖꯇ ꯀꯥ ꯇꯥꯔꯦꯅꯦ꯫ ꯅꯣꯡ ꯁꯥꯔꯒ ꯏꯕꯥꯅꯤ ꯀ꯭ꯂꯥꯁ ꯌꯥꯎ ꯇꯥꯔꯦꯅꯦ꯫ ꯉꯁꯤꯅ ꯅꯪ ꯌꯥꯎꯔꯣ, ꯍꯌꯦꯡꯅ ꯑꯩ ꯌꯥꯎꯔꯒꯦ꯫ ꯑꯗꯨ ꯌꯥꯔꯕꯣ? ꯁꯨꯃꯥꯏꯅ ꯇꯧꯔꯣ꯫ ꯑꯩꯅꯦ, ꯃꯣꯏ ꯑꯅꯤꯗꯣ ꯊꯦꯡꯅꯕ ꯇꯜꯂꯦꯕ꯫ ꯅꯪꯅ ꯍꯤꯡꯆꯥꯕꯤ ꯑꯅꯤꯗꯣ, ꯅꯠꯇꯦ꯫ ꯑꯁ, ꯍꯧꯔꯛꯑꯦꯅꯦ, ꯀꯞꯄꯛꯑꯦꯅꯦ꯫ ꯉꯥꯏꯈꯣ, ꯉꯥꯏꯈꯣ, ꯉꯥꯏꯈꯣ꯫ ꯉꯥꯏꯈꯣ, ꯉꯥꯏꯈꯣ꯫ ꯑꯁ, ꯀꯃꯥꯏꯅ ꯇꯧꯅꯤ? ꯑꯉꯥꯡꯁꯤꯒꯤ ꯃꯃꯤꯡꯁꯦ ꯀꯩꯅꯣꯝꯗꯤ ꯊꯣꯟꯕ ꯐꯩꯗ꯫ ꯑꯩꯗꯤ ꯅꯪꯅ ꯊꯣꯟꯅꯤꯡꯕ ꯑꯃ ꯊꯣꯜꯂꯨ꯫ ꯑꯩꯗꯤ ꯉꯔꯥꯡꯗꯒꯤ ꯕꯕ꯭ꯂꯤ ꯕꯕ꯭ꯂꯤꯅ ꯀꯧꯈ꯭ꯔꯕꯅꯤ꯫ ꯕꯕ꯭ꯂꯤ! ꯁꯦ, ꯁꯦ, ꯁꯦ꯫ ꯑꯣꯏ, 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 ꯑꯣꯏ꯫ ꯑꯔꯦ, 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 ꯑꯣꯏ꯫ ꯑꯣꯏ, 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 ꯑꯣꯏ꯫ ꯑꯣꯏ, ꯁꯦ, ꯁꯦ, ꯁꯦ꯫ ꯑꯁ꯫ ꯑꯩ ꯂꯧꯈꯠꯀꯦꯁꯦ, ꯑꯩ ꯂꯧꯈꯠꯀꯦꯁꯦ꯫ ꯑꯁ, ꯑꯩ ꯍꯥꯏꯕ ꯌꯥꯔꯣꯏꯅꯦ꯫ ꯃꯄꯥ ꯁꯥꯒꯦꯀꯣ꯫ ꯁꯦ, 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 ꯁꯦ꯫ ꯄꯄꯥ ꯂꯧꯈꯠꯀꯦ, ꯄꯄꯥ ꯂꯧꯈꯠꯀꯦꯀꯣ꯫ ꯅꯨꯡꯁꯤꯕꯅꯤ, ꯅꯨꯡꯁꯤꯕꯅꯤ꯫ ꯏꯆꯥ ꯕꯕ꯭ꯂꯤ, ꯕꯕ꯭ꯂꯤ, ꯕꯕ꯭ꯂꯤ꯫ ꯑꯦ, ꯀꯩꯅꯣ ꯇꯧꯔꯤꯁꯤꯗꯤ? ꯍꯟꯊꯔꯛꯑꯦ꯫ ꯑꯁ! ꯀꯔꯤꯅꯣ? ꯐꯨꯔꯤꯠꯁꯦ ꯁꯤꯟꯗ ꯉꯥꯏꯔꯤꯅꯦ꯫ ꯂꯣꯏ ꯁꯨꯈꯤꯕꯒꯤ ꯁꯦꯠꯅꯤꯡꯉꯥꯏ ꯂꯩꯇ꯭ꯔꯦ꯫ ꯑꯁ, ꯂꯣꯏ ꯃꯅꯨꯡ ꯌꯧꯔꯦ꯫ ꯑꯁꯤꯗꯤ, ꯑꯁ, ꯂꯣꯏ ꯌꯧꯔꯦ꯫ ꯁꯤ ꯀꯃꯥꯏꯅ ꯇꯧꯅꯤ? ꯍꯠ, ꯃꯁꯤꯗꯤ ꯀꯔꯤꯅꯣꯅꯦ? ꯏꯅꯨꯡ ꯍꯦꯛ ꯅꯨꯡꯁꯤꯔꯗ꯭ꯔꯥ? ꯀꯔꯤꯅꯣ ꯅꯪ ꯀꯞꯁꯜꯂꯛꯏꯗꯨꯕꯣ? ꯁꯦ, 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 ꯁꯦ꯫ ꯕꯕ꯭ꯂꯦ, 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 ꯕꯕ꯭ꯂꯦ꯫ ꯑꯁ, ꯍꯩꯃꯥ, ꯇꯣꯛꯈ꯭ꯔꯦꯅꯦ, ꯇꯣꯛꯈ꯭ꯔꯦꯅꯦ꯫ ꯃꯥꯗꯤ ꯃꯃꯤꯡ ꯀꯧꯗꯕꯩ ꯑꯣꯏꯔꯤꯖꯥꯠꯅꯤꯗꯅ꯫ ꯑꯁ, ꯕꯥꯕꯨ, ꯅꯪꯅꯅꯦ ꯑꯉꯥꯡꯗꯨ ꯁꯦꯟꯅꯍꯧꯕꯅ ꯐꯔꯅꯤ꯫ ꯃꯗꯨꯒꯤ ꯀꯔꯕꯥꯔꯗꯨ ꯑꯩ ꯀꯌꯥ ꯌꯥꯗꯧ ꯃꯥꯟꯗꯦ꯫ ꯑꯩꯅꯦ, ꯑꯩ ꯀꯣꯂꯦꯖꯇꯣ ꯑꯩ ꯀꯥꯔꯨꯔꯒꯦ꯫ ꯑꯩꯈꯣꯏ ꯑꯅꯤ ꯀꯔꯤꯒꯨꯝꯕ ꯀꯣꯂꯦꯖꯇ ꯑꯩꯁꯨ ꯀꯥꯗꯦ, ꯅꯪꯁꯨ ꯀꯥꯗꯦ ꯍꯥꯏꯔꯗꯤꯅꯦ, ꯑꯩꯈꯣꯏꯔꯣꯝꯗꯒꯤ ꯍꯥꯏꯒꯠꯂꯒ ꯀꯣꯂꯦꯖ ꯇꯝꯕ ꯌꯥꯎꯔꯤꯁꯤꯡꯗꯣ ꯑꯃꯨꯛ ꯌꯨꯝꯗ ꯄꯥꯎ ꯄꯤꯁꯜꯂꯗꯤ ꯏꯕꯥꯅꯤ ꯑꯃꯨꯛ ꯆꯦꯡ ꯊꯥꯔꯛꯇꯗꯅ ꯑꯃꯨꯛ ꯀꯨꯝꯍꯩ ꯇꯥꯕ ꯇꯥꯔꯦ꯫ ꯍꯣꯏ, ꯍꯣꯏ, ꯌꯥꯔꯦ꯫ ꯑꯩ ꯂꯩꯍꯧꯔꯒꯦꯁꯦ꯫ ꯑꯗꯨꯒ ꯁꯦ, ꯑꯅꯤꯗꯣ ꯂꯥꯛꯑꯗꯤ ꯈꯔ ꯁꯦꯡꯗꯣꯛꯅꯕ ꯍꯣꯠꯅꯧ꯫ ꯑꯗꯣ ꯑꯩꯈꯣꯏꯅꯤꯅ ꯇꯧꯔꯤꯁꯦ ꯃꯣꯏꯅ ꯈꯪꯗꯕꯅꯤꯅ ꯂꯥꯟꯅ ꯁꯣꯏꯗꯅ ꯂꯧꯔꯝꯒꯅꯤ꯫ ꯑꯗꯣ ꯑꯩꯒꯤ ꯋꯥꯗꯤꯅꯦ, ꯈꯔ ꯐꯖꯅ ꯁꯦꯡꯗꯣꯛꯑꯒ ꯈꯔ ꯊꯥꯖꯅꯅꯕꯗꯨ ꯀꯩꯅꯣ ꯀꯩꯅꯣ ꯈꯔ ꯇꯧ꯫ ꯑꯁ, ꯊꯥꯖꯔꯔꯣꯏꯗ ꯕꯥꯕꯨ, ꯅꯪꯅꯗꯤ ꯈꯪꯗꯕ꯫ ꯃꯣꯏ ꯇꯧꯔꯤ ꯃꯑꯣꯡꯗꯨ ꯎꯗ꯭ꯔꯣ? ꯉꯔꯥꯡꯗꯤ ꯐꯣꯟꯁꯨ ꯇꯧꯔꯛꯇꯦꯗꯅ, ꯀꯔꯤꯝ ꯍꯥꯏꯔꯛꯇꯦꯗꯅ꯫ ꯑꯗꯣ ꯑꯁꯦꯡꯕꯗꯣ ꯈꯪꯉꯀꯥꯟꯗ ꯃꯣꯏ ꯑꯗꯨꯝ ꯃꯊꯟꯇ ꯑꯗꯨꯝ ꯏꯀꯥꯏꯖꯔꯛꯆꯅꯤꯗ꯫ ꯁꯦ, ꯀꯩꯁꯨ ꯀꯥꯟꯗ ꯋꯥꯅꯤꯁꯦ꯫ ꯑꯩ ꯆꯥꯛꯁꯤ ꯈꯔ ꯀꯣꯠꯂꯒ ꯆꯥꯔꯒ ꯆꯠꯈ꯭ꯔꯒꯦꯀꯣ꯫ ꯅꯪ ꯏꯟꯖꯥꯡꯕꯨ ꯀꯔꯤ ꯊꯣꯡꯒꯦ? ꯀꯔꯤ ꯊꯣꯡꯅꯤꯒꯦ? ꯁꯧꯒ꯭ꯔꯤꯅꯤꯗꯅ꯫ ꯑꯁ, ꯅꯪꯒꯤ ꯁꯧꯒ꯭ꯔꯤꯁꯤꯁꯨ ꯆꯩ ꯇꯧꯕ ꯍꯦꯟꯃꯟꯈ꯭ꯔꯦ꯫ ꯁꯧꯒ꯭ꯔꯤꯗ ꯇꯧ ꯂꯩ, ꯒ꯭ꯌꯥꯟ ꯑꯃ ꯇꯥꯗꯦ꯫ ꯑꯦ, ꯁꯧꯒ꯭ꯔꯤ ꯊꯣꯡꯗꯗꯤ ꯀꯔꯤ ꯊꯣꯡꯗꯣꯔꯤꯒꯦ? ꯌꯦꯟ ꯆꯥꯁꯦ ꯍꯥꯏꯔꯣ? ꯀꯔꯤꯅꯣ ꯈꯪꯗꯦꯅꯦ꯫ ꯄꯤꯔꯛꯏꯕ ꯌꯨꯝꯗꯒꯤ ꯄꯩꯁꯥ ꯁꯛꯇꯥꯁꯤꯒ ꯉꯥꯔꯤ ꯈꯔꯒ ꯍꯋꯥꯏ ꯈꯔꯒ ꯆꯦꯡ ꯈꯔꯒ ꯄꯨꯔ ꯂꯥꯛꯄꯩ ꯋꯥꯅꯤ꯫ ꯁꯤ ꯐꯥꯎꯕꯗ ꯇꯤꯜꯍꯧ ꯃꯆꯦꯠ ꯑꯃꯇ ꯆꯤꯛꯅꯤꯡꯉꯥꯏ ꯂꯩꯕꯖꯥꯠ ꯅꯠꯇꯦ꯫ ꯇꯤꯜꯍꯧꯅꯦꯅ ꯈꯔ ꯂꯩꯕꯗꯨꯁꯨ ꯅꯪꯅ, ꯌꯥꯔꯦꯕ, ꯀꯩꯗꯧꯔꯒꯦ? ꯑꯁ, ꯁꯨꯃꯥꯏꯅ ꯇꯧꯔꯁꯤꯁꯦ꯫ ꯑꯗꯨ ꯑꯉꯥꯡꯁꯤꯒ ꯅꯪ ꯐꯖꯅ ꯂꯩꯔꯝꯃꯣ꯫ ꯑꯩ ꯃꯈꯣꯏ ꯑꯅꯤꯗꯣ ꯁꯨꯡꯎ ꯎꯗꯅꯕ ꯑꯩ ꯀꯗꯥꯏꯗꯅꯣ ꯂꯣꯠꯄꯅꯤ ꯈꯪꯗꯦ, ꯀꯩꯅꯤ ꯈꯪꯗꯦ, ꯑꯩ ꯇꯧꯔꯒ, ꯑꯩꯅ ꯊꯣꯛꯄ ꯑꯃ ꯇꯧꯔꯒ ꯑꯩ ꯂꯥꯛꯑꯒꯦ꯫ ꯆꯠꯂꯣ꯫ ꯅꯪꯁꯨ ꯑꯩꯁꯨ ꯀꯣꯂꯦꯖꯇꯣ ꯀꯥꯗ꯭ꯔꯗꯤ ꯁꯣꯏꯗꯅꯃꯛꯀꯤ ꯋꯥꯈꯜ ꯑꯃ ꯈꯜꯂꯅꯤ꯫ ꯑꯗꯣ ꯌꯥꯔꯒꯗꯤꯅꯦ, ꯃꯈꯣꯏꯗꯨ ꯂꯥꯟꯅ ꯂꯧꯗꯅꯕ ꯅꯪꯅ ꯈꯔ ꯁꯦꯡꯗꯣꯛꯄ ꯌꯥꯕ꯭ꯔꯥ ꯌꯦꯡꯉꯨ꯫ ꯑꯁ, ꯐꯔꯦꯁꯦ, ꯑꯩ ꯆꯠꯂꯨꯈꯤꯒꯦꯀꯣ꯫ ꯕꯕ꯭ꯂꯦ, ꯕꯕ꯭ꯂꯦ, ꯄꯄꯥ ꯆꯠꯂꯨꯈꯤꯒꯦ꯫ ꯄꯄꯥ, ꯀꯣꯂꯦꯖ ꯆꯠꯂꯨꯈꯤꯒꯦ꯫ ꯅꯪ ꯍꯥꯛꯇꯛꯀꯤꯅꯦ ꯅꯨꯡꯉꯥꯏꯗꯣꯔꯤ꯫ ꯅꯨꯄꯤꯒ ꯂꯣꯏ ꯀꯥꯏꯅꯗꯅ ꯂꯣꯏꯗꯣꯔꯤ꯫ ꯑꯁ, ꯌꯥꯔꯦꯁꯦ, ꯉꯥꯏꯍꯥꯛ ꯆꯠꯂꯨꯔꯁꯦ, ꯑꯗꯨꯒ ꯂꯥꯛꯑꯣꯁꯦ꯫ ꯑꯗꯨꯒꯅꯦ, ꯋꯥꯁꯣꯏ ꯉꯥꯡꯒꯅꯨꯀꯣ꯫ ꯍꯣꯏꯗ, ꯍꯣꯏꯗ, ꯑꯁ, ꯌꯥꯔꯦꯁꯦ꯫ ꯕꯕ꯭ꯂꯤ, ꯕꯥꯏ ꯕꯥꯏ꯫ ꯅꯨꯡꯉꯥꯏꯗꯣꯔꯤ꯫ ꯁꯤꯗꯒꯤꯗꯤ ꯑꯩ ꯏꯊꯟꯗꯅ ꯅꯪ ꯑꯃꯨꯛ ꯁꯦꯟꯅ ꯇꯥꯕꯅꯤ꯫ ꯅꯪꯒꯤ ꯐꯤ ꯃꯌꯥꯝꯁꯤ ꯃꯊꯪ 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 ꯁꯨꯔꯒ ꯐꯧꯕꯒ, ꯆꯥꯛ ꯈꯖꯤꯛꯇꯪ ꯊꯣꯡꯕꯒ, ꯁꯩ ꯇꯧꯋꯦꯕ꯫ ꯅꯨꯄꯤ ꯑꯃꯅ ꯅꯣꯡꯉꯥꯟꯕꯗꯩ ꯅꯨꯃꯤꯠ ꯇꯥꯕ ꯋꯥꯕꯁꯤ ꯋꯥꯔꯝꯒꯅꯤ꯫ ꯑꯩꯈꯣꯏꯅ ꯃꯁꯤꯗꯩꯗ ꯔꯦꯟꯇ ꯁꯨꯃꯥꯏꯅ ꯂꯩꯔꯀꯥꯟꯗ ꯁꯤꯒꯨꯝꯕ ꯃꯌꯥꯝꯁꯤꯗꯕ, ꯁꯤꯒꯤ ꯃꯊꯛꯁꯤꯗ ꯑꯃꯨꯛ ꯏꯆꯥ ꯅꯨꯄꯤ ꯕꯕ꯭ꯂꯤꯁꯦ ꯑꯃꯨꯛ ꯌꯥꯎꯁꯜꯂꯛꯏꯅꯤꯗꯣ꯫ ꯑꯁ, ꯀꯔꯤꯅꯣ ꯇꯧꯗꯧꯁꯤ ꯒ꯭ꯌꯥꯟ ꯇꯥꯗꯦ꯫ ꯄꯨꯂꯤꯁ ꯁ꯭ꯇꯦꯁꯟꯅꯦꯅ ꯁꯤꯗ ꯑꯃ ꯂꯩꯔꯤꯁꯤꯅ ꯀꯔꯤꯅꯣ? ꯃꯗꯨꯒꯤ ꯄꯨꯂꯤꯁ ꯂꯩꯔꯤꯁꯤꯡꯗꯨ ꯑꯝꯇ ꯉꯥꯡꯅꯕꯁꯨ ꯌꯥꯗꯦ꯫ ꯀꯃꯥꯏꯅ ꯇꯧꯗꯣꯏꯅꯣ ꯈꯪꯗꯦ꯫ ꯑꯩꯈꯣꯏ ꯁꯣꯝꯗ ꯆꯠꯂꯒ ꯑꯩꯈꯣꯏ ꯁꯣꯝꯒꯤ ꯄꯨꯂꯤꯁꯇꯨ ꯑꯃꯨꯛ ꯍꯥꯏꯒꯦꯁꯨ ꯌꯨꯝꯗ ꯑꯃꯨꯛ ꯂꯣꯏ ꯈꯪꯉꯛꯀꯅꯤꯗꯣ꯫ ꯌꯨꯝꯗ ꯈꯪꯉꯗꯤ ꯀꯅꯥꯏ ꯃꯆꯥꯅꯣ, ꯀꯅꯥ ꯅꯨꯄꯤ ꯄꯨꯊꯣꯔꯛꯑꯣꯅ ꯑꯃꯨꯛ ꯇꯧꯔꯛꯑꯗꯤ ꯃꯊꯥꯁꯤ ꯁꯥꯗꯣꯔꯤꯅꯤ ꯇꯧꯔꯤ ꯂꯤꯂꯥ꯫ ꯒ꯭ꯌꯥꯟ ꯑꯃ ꯇꯥꯗꯦ꯫ ꯑꯁ꯫ ꯇꯨ, ꯇꯨ, ꯂꯥꯛꯑꯦ, ꯂꯥꯛꯑꯦ꯫ ꯏꯁ, ꯌꯦꯡꯉꯨꯅꯦ, ꯀꯌꯥ ꯁꯤꯡꯈ꯭ꯔꯕꯅꯦ ꯌꯦꯡꯉꯨ꯫ ꯑꯃ ꯂꯩꯍꯧꯔꯒ ꯑꯃ ꯂꯥꯛꯏꯁꯦ ꯌꯦꯡꯉꯨ꯫ ꯂꯥ, ꯂꯥ, ꯂꯥ꯫ ꯑꯁ, ꯀꯌꯥꯗꯅꯣ ꯌꯦꯡꯉꯨꯅꯦ꯫ ꯃꯣꯟꯗꯥꯒ ꯅꯨꯡꯉꯥꯏꯅ ꯂꯥꯛꯑꯗꯅ ꯇꯧꯔꯤꯁꯦ ꯌꯦꯡꯉꯨ꯫ ꯁ꯭ꯌꯥꯝ! ꯀꯅꯥꯅꯣ? ꯑꯁ, ꯑꯁꯤꯗꯤ ꯉꯟꯇꯥꯅ ꯊꯦꯡꯅꯔꯦꯅꯦ ꯁꯤꯗ꯫ ꯑꯧ, ꯑꯩ ꯁꯣꯝꯗ ꯀ꯭ꯂꯥꯁꯇ ꯑꯝꯇꯪ ꯑꯩ ꯀꯩꯅꯣꯝꯇ ꯑꯣꯖꯥ ꯑꯝꯇ ꯎꯅꯔꯨꯒꯦ꯫ ꯍꯣꯔꯦꯟ ꯊꯦꯡꯅꯁꯦ꯫ ꯉꯥꯏꯈꯣ, ꯋꯥꯔꯤ ꯑꯝꯇ ꯁꯥꯟꯅꯈꯤꯁꯦ, ꯉꯥꯏꯈꯣ꯫ ꯑꯁ, ꯀꯔꯤꯅꯣ? ꯅꯈꯣꯏꯒꯤ ꯏꯆꯦꯒꯤ ꯃꯆꯥꯗꯨꯕꯨ ꯉꯁꯤꯁꯨ ꯅꯈꯣꯏ ꯅꯆꯦꯅ ꯂꯧꯕ ꯂꯥꯛꯇ꯭ꯔꯕꯣ? ꯂꯥꯛꯏꯗ, ꯏꯆꯦꯅ ꯄꯨꯈ꯭ꯔꯦ ꯀꯩꯅꯣ꯫ ꯀꯩꯗꯧꯔꯒꯦ? ꯑꯉꯥꯡꯗꯣ ꯅꯨꯡꯁꯤꯕ꯭ꯔꯣ? ꯑꯉꯥꯡꯗꯣ ꯄꯨꯔꯛꯑꯣ ꯍꯥꯏꯔꯣ? ꯀꯣꯂꯦꯖꯇꯗꯤ ꯅꯨꯡꯉꯥꯏꯔꯣꯏꯗ, ꯀꯣꯟꯅ ꯄꯨꯔꯛꯑꯒꯦ꯫ ꯏꯁ, ꯀꯣꯟꯅ ꯄꯨꯔꯛꯑꯒꯦ ꯀꯥꯏꯅ꯫ ꯉꯁꯤꯃꯨꯛ ꯎꯅꯤꯡꯕꯗꯣ ꯅꯍꯣꯡ ꯁꯥꯔꯒ ꯀꯣꯛ ꯄꯨꯁꯜꯂꯒ ꯄꯨꯔꯛꯎ ꯌꯥꯗ꯭ꯔꯣ? ꯀꯔꯤꯅꯣ ꯅꯣꯏ ꯍꯥꯏꯗꯨꯕꯣ? ꯑꯁ, ꯀꯣꯂꯦꯖ ꯀꯥꯔꯛꯄꯗꯨꯕꯨ ꯑꯉꯥꯡ ꯄꯨꯔ ꯀꯃꯥꯏꯅ ꯄꯨꯔꯛꯇꯣꯏꯅꯣ? ꯅꯣꯏ ꯅꯥꯇꯩ ꯆꯥꯗꯕ ꯋꯥ ꯉꯥꯡꯗꯅ ꯅꯨꯄꯤ ꯍꯧꯅꯕꯤ ꯇꯧꯁꯜꯂꯛꯀꯅꯨꯗ꯫ ꯑꯁ, ꯑꯩ ꯁꯣꯝꯗ ꯑꯣꯖꯥ ꯑꯝꯇ ꯎꯅꯒꯗꯧꯅꯦ꯫ ꯑꯩ ꯍꯣꯔꯦꯟ ꯉꯥꯏꯍꯥꯛ ꯂꯩꯔꯒ ꯑꯃꯨꯛ ꯂꯥꯛꯀꯦꯀꯣ꯫ ꯅꯣꯏꯅꯤ ꯁꯨꯝ ꯂꯩꯔꯝꯃꯣ, ꯁ꯭ꯋꯥꯏꯗ ꯁꯨꯝ ꯂꯩꯔꯝꯃꯣꯕꯀꯣ꯫ ꯌꯥꯔꯦ, ꯌꯥꯔꯦ, ꯏꯕꯨꯡꯉꯣ꯫ ꯎꯅꯗ꯭ꯔꯁꯨ ꯌꯥꯔꯦ꯫ ꯑꯩꯈꯣꯏꯒꯤꯁꯨ ꯃꯇꯝ ꯂꯥꯛꯈꯤꯅꯤ ꯀꯩꯅꯣ꯫ ꯅꯈꯣꯏ ꯈꯛꯇꯒꯤ ꯃꯇꯝꯂꯣ? ꯑꯁ, ꯀꯩꯅꯣꯅꯦ ꯍꯥꯏꯁꯤꯕꯣ? ꯅꯣꯏ ꯃꯇꯝ ꯑꯣꯏꯒꯦꯔꯥ, ꯑꯩꯈꯣꯏ ꯃꯇꯝ ꯑꯣꯏꯒꯦꯔꯥ, ꯉꯥꯏꯍꯥꯛꯇ ꯂꯩꯔꯝꯃꯨꯀꯣ꯫ ꯏꯁ, ꯇꯧꯔꯤꯁꯤ ꯌꯦꯡꯉꯨꯅꯦ, ꯀꯌꯥꯗ ꯁꯤꯡꯈ꯭ꯔꯕꯅꯦ ꯌꯦꯡꯉꯨ꯫ ꯃꯈꯣꯏ ꯑꯅꯤꯅ ꯑꯩꯈꯣꯏ ꯑꯅꯤꯗ ꯍꯥꯏꯗꯣꯛꯇꯕ ꯋꯥꯐꯝ ꯈꯔ ꯂꯩꯔꯤꯕ꯫ ꯃꯁꯤꯅꯤꯁꯦ ꯑꯩꯅ ꯌꯥꯝꯅ ꯆꯥꯛꯏꯁꯦ꯫ ꯈꯪꯅꯦꯕ ꯃꯈꯣꯏ꯫ ꯑꯩꯅꯅꯦ, ꯕꯤꯀ꯭ꯔꯝꯗ ꯃꯣꯏ ꯏꯃꯨꯡ ꯃꯅꯨꯡꯗ ꯄꯥꯎꯗꯨ ꯌꯧꯅꯅꯕ ꯍꯥꯏꯌꯣꯅ ꯇꯝꯈ꯭ꯔꯕꯅꯤ꯫ ꯀꯩꯅꯣ ꯍꯥꯏꯁꯤꯕꯣ? ꯅꯪꯗꯤ ꯀꯔꯝ ꯀꯥꯟꯗ ꯕꯤꯀ꯭ꯔꯝ ꯎꯅꯩꯕ? ꯑꯣ ꯏꯕꯦꯝꯃ, ꯅꯪ ꯉꯁꯥꯏ ꯋꯥꯁꯔꯨꯝ ꯆꯪꯉꯤꯉꯩꯗ ꯕꯤꯀ꯭ꯔꯝꯗꯣ ꯁꯣꯝ ꯅꯥꯀꯟꯗ ꯂꯥꯏꯕ꯭ꯔꯦꯔꯤꯗꯒꯤ ꯊꯣꯛꯂꯛꯑꯦ꯫ ꯑꯗꯩꯗ ꯑꯩꯅ ꯁ꯭ꯌꯥꯝꯒ ꯕꯥꯕꯨꯒꯗꯣ ꯍꯣꯁꯇꯦꯜꯗ ꯑꯉꯥꯡ ꯑꯃ ꯌꯣꯛꯇꯅ ꯂꯩꯔꯦ꯫ ꯌꯥꯝꯅ ꯀꯨꯏꯔꯦ꯫ ꯑꯉꯥꯡꯗꯨꯕꯨ ꯀꯅꯥꯒꯤ ꯃꯆꯥꯅꯣ? ꯃꯈꯣꯏꯅꯗꯤ ꯃꯈꯣꯏ ꯃꯆꯦꯒꯤ ꯃꯆꯥꯅꯤ ꯍꯥꯏ꯫ ꯑꯗꯨ ꯃꯣꯏ ꯏꯃꯨꯡ ꯃꯅꯨꯡꯗ ꯑꯃꯨꯛꯇꯪ ꯇꯥꯟꯖꯥ ꯆꯥꯕ ꯑꯃꯗꯪ ꯂꯥꯛꯑꯒ ꯃꯣꯏꯒꯤ ꯑꯉꯥꯡ ꯃꯁꯨꯗꯣ, ꯁꯛꯇꯝꯗꯣ ꯑꯃꯨꯛꯇꯪ ꯌꯦꯡꯕ ꯂꯥꯛꯑꯗꯤ꯫ ꯑꯩꯅ ꯁꯨꯃꯥꯏꯅ ꯍꯥꯏꯖꯤꯟꯈꯤꯕꯅꯤ꯫ ꯑꯗꯨꯒꯅꯦ, ꯉꯔꯥꯡ ꯑꯩꯅ ꯐꯣꯇꯣ ꯑꯃꯒ ꯇꯨꯃꯤꯟꯅ ꯀꯥꯞꯄꯛꯄꯅꯦꯕ꯫ ꯐꯣꯇꯣꯗꯣ ꯑꯩꯅ ꯑꯗꯨꯁꯨ ꯎꯠꯈ꯭ꯔꯕꯅꯤ꯫ ꯑꯁ, ꯅꯪꯁꯨ ꯊꯨꯝꯃꯟꯗ꯭ꯔꯥ ꯑꯗꯨꯗꯤ? ꯀꯃꯥꯏ ꯇꯧꯅꯤ? ꯌꯦꯡ ꯇꯥꯔꯦꯗꯅ꯫ ꯅꯨꯡꯉꯥꯏꯗꯣꯔꯤ꯫ ꯑꯉꯥꯡ ꯌꯣꯛꯑꯒ ꯑꯩꯈꯣꯏꯗ ꯍꯥꯏꯗꯣꯛꯇꯕ, ꯀꯅꯥꯒꯤ ꯃꯆꯥꯅꯣꯁꯨ ꯈꯪꯍꯟꯗꯕ, ꯑꯩꯈꯣꯏꯗ ꯍꯥꯏꯗꯣꯛꯇ꯭ꯔꯗꯤ ꯋꯥꯖꯕ ꯇꯥꯕ꯫ ꯅꯪ ꯑꯩꯒꯤ ꯅꯨꯡꯁꯤꯅꯕꯗꯕꯨ ꯃꯣꯏ ꯑꯅꯤꯅ ꯐꯥꯒꯤ ꯇꯧꯗꯅ ꯂꯛꯅꯔꯒ ꯌꯥꯕ꯭ꯔꯣ? ꯈꯪꯉꯤꯗꯅ꯫ ꯑꯁ, ꯀꯣꯂꯦꯖꯀ ꯀꯥꯔꯛꯇꯧꯕ ꯄꯨꯡꯇꯟ ꯇꯜꯂꯤ꯫ ꯍꯤꯡꯆꯥꯕꯤ ꯑꯅꯤꯁꯤꯅ ꯁꯤꯗꯩꯗ ꯂꯦꯞꯇꯅ ꯂꯩꯔꯦꯕ꯫ ꯀꯔꯤꯅꯣ ꯋꯥꯍꯪ ꯄꯥꯎꯍꯪ ꯇꯧꯗꯧꯒꯤ? ꯀꯔꯤꯅꯣ ꯃꯣꯏ ꯈꯜꯂꯤ ꯋꯥꯈꯜꯁꯤꯕꯣ? ꯈꯔꯁꯨ ꯐ꯭ꯔꯤꯗ ꯄꯤꯊꯣꯛꯄ ꯌꯥꯏ꯫ ꯀꯔꯤꯅꯣ ꯑꯩꯈꯣꯏꯁꯨ ꯗꯁꯥ ꯇꯥ ꯇꯧꯔꯤꯅꯤ꯫ ꯃꯣꯏꯅꯗꯤ ꯈꯪꯗꯦ ꯁꯣꯝꯗ ꯇꯧꯔꯤꯁꯤꯒ꯫ ꯑꯩ ꯀꯣꯂꯦꯖ ꯑꯝꯇ ꯀꯥꯔꯣꯏ꯫ ꯃꯅꯤꯡ ꯐꯥꯎꯔ ꯇꯨꯃꯤꯟ ꯆꯦꯟꯈ꯭ꯔꯁꯤꯔ ꯈꯪꯗꯦꯗ ꯑꯩ꯫ ꯀꯩꯅꯣ ꯃꯣꯏ ꯑꯁꯤ ꯑꯗꯨꯝ ꯂꯦꯞꯇꯅ ꯉꯥꯏ ꯂꯩꯔꯦ꯫ ꯑꯩ ꯂꯥꯛꯀꯅꯤ ꯍꯥꯏꯔꯝꯕꯗꯣ ꯑꯗꯨꯒꯤꯅꯦ ꯃꯣꯏ ꯇꯧꯔꯤꯁꯦ꯫ ꯑꯁ, ꯁꯣꯝꯗꯅ ꯑꯃ ꯅꯥꯗꯩꯗ ꯑꯃꯨꯛ ꯑꯉꯥꯡꯗꯨꯒ ꯇꯧꯔꯝꯗꯣꯏꯗꯣ꯫ ꯑꯁ, ꯃꯅꯤꯡꯂꯣꯝꯗ ꯁꯣꯝꯗ ꯐꯥꯎꯈ꯭ꯔꯒꯦꯗ꯫ ꯂꯥꯏꯕ꯭ꯔꯦꯔꯤ ꯀꯥꯁꯤ ꯁꯣꯝꯗꯒꯤ ꯊꯣꯡꯅꯥꯎꯗꯒꯤ ꯆꯣꯡꯊꯣꯛꯑꯒ ꯁꯤꯗꯒꯤ ꯆꯠꯈ꯭ꯔꯒꯦꯗ꯫ ꯈꯪꯅꯤ꯫ ꯂꯩꯍꯧꯔꯣ꯫ ꯅꯣꯏ ꯂꯩꯍꯧꯔꯣ꯫ ꯑꯗꯥꯏꯗ ꯌꯥꯝ ꯅꯨꯡꯉꯥꯏꯍꯧꯔꯣ꯫ ꯅꯣꯏꯗ ꯌꯥꯝ ꯁꯪꯉꯒ ꯌꯥꯝ ꯂꯩꯅꯤꯡꯗꯥꯏ? ꯍꯥ? ꯑꯣ, ꯁꯪꯖꯕꯤ, ꯆꯠꯆꯔꯦ꯫ ꯆꯠꯂꯒꯦ꯫ ꯁꯤꯗꯩꯗꯤ ꯈꯪꯉꯤꯗꯅ꯫ ꯒꯥꯔꯤꯁꯦ ꯁꯤ ꯂꯩꯔꯦ꯫ ꯏꯟꯊꯣꯛꯑꯒ ꯊꯧꯔꯒ ꯆꯠꯈ꯭ꯔꯒꯦ꯫ ꯀꯝꯗꯧꯋꯦ? ꯊꯧꯗꯣꯔꯦꯗꯅ ꯁꯤꯗꯩꯗꯤ꯫ ꯂꯩꯍꯧꯔꯣꯀꯣ꯫ ꯍꯩꯃꯥ, ꯒꯥꯔꯤ ꯊꯧꯔ ꯆꯠꯈ꯭ꯔꯦ꯫ ꯀꯌꯥꯗꯅꯤ ꯌꯦꯡꯉꯣ ꯇꯧꯔꯤꯁꯦ, ꯌꯦꯡꯉꯣ꯫ ꯀꯌꯥ ꯎꯁꯤꯠꯇ꯭ꯔꯤꯅꯣꯕ ꯇꯧꯔꯤꯁꯦ? ꯈꯪꯅꯤꯗꯅ ꯅꯣꯏꯅꯤ꯫ ꯅꯣꯏꯅꯤ ꯈꯪꯅꯤꯗꯅꯀꯣ ꯅꯣꯏꯅꯤ꯫ ꯕꯕ꯭ꯂꯤ, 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 ꯕꯕ꯭ꯂꯤ꯫ ꯕꯕꯥ ꯂꯩ, ꯕꯕꯥ ꯂꯩ, ꯕꯕꯥ ꯂꯩ꯫ ꯑꯁ, ꯊꯣꯛꯄ ꯗꯁꯥꯅꯤ ꯇꯧꯗꯣꯏ ꯂꯤꯂꯥꯁꯦ꯫ ꯇꯣ, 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 ꯇꯣ꯫ ꯕꯕꯥ ꯂꯩ, ꯕꯕꯥ ꯂꯩ, ꯕꯕꯥ ꯂꯩ꯫ ꯀꯔꯤ ꯀꯞꯄꯤꯅꯣ? ꯄꯄꯥ ꯂꯥꯛꯑꯦ, ꯄꯄꯥ ꯂꯥꯛꯑꯦ꯫ ꯅꯣꯏ ꯄꯄꯥ ꯇꯣꯟꯁꯨ ꯂꯥꯛꯑꯅꯤ꯫ ꯅꯨꯡꯉꯥꯏꯗꯣꯔꯤ꯫ ꯂꯥꯏꯔꯤꯛ ꯀꯥꯏꯁꯦ ꯍꯩꯗꯣꯔꯤ꯫ ꯑꯁ, ꯅꯣꯛꯇꯅ ꯀꯥꯏꯁꯨ ꯇꯧꯔꯤ, ꯇꯧꯔꯤ꯫ ꯅꯪꯅꯗꯤ ꯍꯔꯥꯎꯔꯤꯕ꯫ ꯅꯪꯅꯗꯤ ꯍꯔꯥꯎꯔꯤ, ꯇꯧꯔꯤ꯫ ꯑꯣ, ꯂꯣꯏꯔꯦꯅꯦ꯫ ꯑꯃꯨꯛ ꯂꯣꯏ ꯐꯥꯏꯖꯜꯂꯝꯃꯦꯅꯦ ꯇꯧꯔꯤꯁꯦ꯫ ꯀꯃꯥꯏꯅ ꯇꯧꯗꯣꯏꯅꯣ ꯁꯤꯕꯣ? ꯊꯣꯡꯅ ꯌꯥꯝꯈ꯭ꯔꯦꯗꯀꯣ꯫ ꯄꯤꯛꯏꯕ ꯗꯤꯍꯦꯗꯨꯒ ꯁꯪꯒꯣꯝ ꯈꯔ ꯊꯤꯠꯂꯒ ꯆꯥꯔꯒꯕꯨ꯫ ꯑꯁ, ꯏꯕꯦꯝꯃ, ꯅꯪꯁꯨ ꯅꯪꯒꯤ ꯄꯂꯦꯝꯗꯣ ꯐꯖꯅ ꯂꯧꯈꯠꯂꯝꯒꯅꯤ ꯇꯧꯔꯤꯁꯦ꯫ ꯄꯨꯡꯇꯩ ꯍꯦꯛ ꯇꯩꯈꯩ꯫ ꯑꯁ, ꯀꯔꯤ ꯊꯣꯛꯅꯕꯅꯣꯕ? ꯅꯪꯒ ꯑꯩꯈꯣꯏ ꯀꯔꯤ ꯊꯣꯛꯅꯕꯅꯣꯕ? ꯑꯁ, ꯅꯪꯅꯗꯤ ꯃꯁꯤꯗ ꯑꯣꯟꯊꯣꯛꯄꯅꯤ ꯃꯃꯥꯏꯁꯤꯒ ꯇꯧꯔꯤꯁꯦ ꯌꯦꯡꯉꯨꯅꯦ꯫ ꯑꯁ, ꯇꯧꯔꯤꯁꯦ ꯌꯦꯡꯉꯨꯅꯦ꯫ ꯍꯣꯏ꯫ ꯑꯁ, ꯅꯣꯛꯇꯅ ꯀꯥꯏꯁꯨ ꯇꯧꯔꯤ꯫ ꯑꯁ, ꯁꯤꯗꯅꯤꯅꯦ ꯃꯃꯥ ꯃꯄꯥꯅꯅꯦ ꯃꯆꯥ ꯅꯨꯡꯁꯤ ꯅꯨꯡꯁꯤ ꯍꯥꯏꯗꯣ꯫ ꯑꯩꯈꯣꯏꯅ ꯄꯣꯛꯇꯕ ꯍꯧꯖꯤꯛꯐꯥꯎ ꯁꯨꯃꯥꯏꯅ ꯇꯧꯔꯁꯤꯅꯗꯤ ꯀꯃꯥꯏꯅ ꯇꯧꯅꯤ? ꯇꯧꯔꯤꯁꯦ ꯃꯌꯥꯁꯤ ꯈꯤꯒꯠꯂꯒ꯫ ꯍꯨꯏ! ꯑꯁ! ꯃꯥꯅꯤ, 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 ꯃꯥꯅꯤ꯫ ꯅꯨꯡꯉꯥꯏꯔꯦꯗꯀꯣ ꯁꯩꯇꯥ꯫ ꯁꯤꯅꯤ꯫ ꯃꯁꯥ ꯂꯩꯕꯒꯥꯏꯁꯦ ꯁꯤꯅꯤꯀꯣ ꯅꯨꯡꯉꯥꯏꯔꯤꯁꯦ꯫ ꯅꯨꯄꯤꯁꯨ ꯌꯥꯎ ꯌꯥꯎꯗꯅ ꯏꯆꯥ ꯍꯦꯛ ꯐꯪꯉꯤꯗꯀꯣ꯫ ꯑꯁ, ꯄꯦꯜꯂꯦ ꯑꯩ꯫ ꯐꯣꯟ ꯂꯥꯛꯑꯦꯅꯦ꯫ ꯌꯨꯝꯗꯒꯤ ꯑꯃꯨꯛ ꯐꯣꯟ ꯂꯥꯛꯑꯦ ꯇꯧꯔꯤꯁꯦ꯫ ꯀꯔꯤ ꯈꯨꯝꯗꯣꯔꯤꯁꯤꯅ ꯑꯩꯅ ꯑꯃꯨꯛ? ꯑꯁ, ꯍꯜꯂꯣ? ꯄꯥꯕꯨꯡ, ꯀꯔꯤ ꯍꯥꯏꯒꯦ, ꯄꯥꯕꯨꯡ? ꯑꯩ, ꯑꯩꯅ ꯇꯥꯔꯤ ꯄꯥꯎꯁꯤ ꯆꯨꯝꯕ꯭ꯔꯅꯦ? ꯄꯥꯕꯨꯡ, ꯀꯔꯤ ꯄꯥꯎꯅꯣ, ꯄꯥꯕꯨꯡ? ꯅꯪꯕꯨ ꯉꯁꯤ ꯀꯣꯂꯦꯖ ꯀꯥꯕ꯭ꯔꯅꯦ? ꯄꯥꯕꯨꯡ, ꯉꯁꯤꯗꯤ ꯐꯤꯔꯣꯟ ꯁꯨꯕꯅꯦ ꯀꯔꯤꯅꯦ ꯈꯤꯇꯪ ꯊꯦꯡꯈ꯭ꯔꯕ꯫ ꯐꯤꯗꯨ ꯀꯪꯉꯝꯗꯗꯅ ꯑꯩꯗꯤ ꯂꯩꯍꯧꯔꯦ꯫ ꯁ꯭ꯌꯥꯝꯗꯤ ꯀꯣꯂꯦꯖ ꯀꯥꯈꯤꯕꯅꯦ꯫ ꯑꯩ, ꯁ꯭ꯌꯥꯝꯁꯨ ꯀꯣꯂꯦꯖ ꯀꯥꯈꯤꯕꯗꯨ ꯉꯥꯏꯍꯥꯛꯇꯪ ꯂꯥꯛꯑꯝꯃꯒ ꯆꯠꯈꯤ ꯍꯥꯏꯕ꯭ꯔꯥ ꯀꯩꯅꯣ? ꯅꯣꯏ ꯑꯅꯤꯅ ꯇꯧꯔꯤꯁꯤ ꯀꯔꯤ ꯇꯧꯔꯤꯅꯣ? ꯂꯥꯏꯔꯤꯛ ꯇꯝꯃꯤꯔꯥ? ꯅꯠꯇꯦ, ꯅꯈꯣꯏ ꯄꯤꯛꯅꯤꯛꯂꯣ ꯅꯣꯏ ꯆꯠꯂꯤꯁꯤꯕꯣ? ꯄꯥꯕꯨꯡ, ꯀꯔꯤꯅꯣ ꯍꯥꯏꯕꯤꯔꯤꯗꯨꯕꯣ? ꯑꯁ, ꯀꯗꯥꯏꯗꯒꯤ ꯄꯤꯛꯅꯤꯛꯅꯣ? ꯂꯥꯏꯔꯤꯛ ꯇꯝꯕ ꯀꯩꯅꯣ? ꯁꯤꯗ ꯂꯥꯏꯔꯤꯛ ꯇꯝ ꯂꯩꯔꯒ ꯄꯥꯕꯨꯡ ꯍꯥꯏꯕꯤꯔꯤꯗꯨ ꯀꯔꯤꯅꯣ? ꯑꯁ, ꯀꯔꯤꯅꯣ ꯈꯪꯗ꯭ꯔꯦꯗ꯫ ꯍꯩ, ꯀꯔꯤꯅꯣ? ꯏꯃꯨꯡꯗ ꯑꯉꯥꯡ ꯅꯣꯛꯄ꯭ꯔꯥ ꯀꯩꯅꯣꯝ ꯇꯥꯏꯗꯣ? ꯑꯁ, ꯑꯝꯇ ꯉꯥꯏꯈꯣ ꯅꯪꯕꯣ꯫ ꯑꯁ, ꯇꯥꯟꯖꯥꯁꯦ ꯑꯃꯨꯛ ꯅꯣꯛꯁꯜꯂꯛꯏꯅꯦ꯫ ꯑꯝꯇ ꯉꯥꯏꯈꯣꯅꯦ ꯅꯪꯕꯨ, ꯀꯔꯤꯅꯣ ꯅꯣꯛꯁꯜꯂꯛꯏꯗꯨꯕꯣ? ꯍꯩ, ꯑꯝꯇ ꯉꯥꯏꯈꯣꯅꯦ꯫ ꯑꯁ, ꯑꯁ, ꯅꯣꯛ ꯂꯩꯔꯦꯅꯦ꯫ ꯑꯩ, ꯀꯔꯤꯅꯣ ꯅꯪꯅ ꯋꯥ ꯉꯥꯡꯉꯤꯗꯨ ꯀꯔꯤꯅꯣ? ꯏꯃꯨꯡꯗ ꯑꯉꯥꯡ ꯑꯃ ꯅꯣꯛꯏꯗꯨꯅ ꯀꯅꯥꯏ ꯑꯉꯥꯡꯅꯣꯅꯦ? ꯍꯥ? ꯕꯤꯀ꯭ꯔꯝꯅ ꯍꯥꯏꯕꯗꯗꯤ ꯅꯈꯣꯏ ꯀꯥꯗꯨꯗ ꯑꯉꯥꯡ ꯃꯆꯥ ꯑꯃꯒ ꯅꯈꯣꯏ ꯂꯩ ꯍꯥꯏ꯫ ꯀꯔꯤꯅꯣ? ꯅꯈꯣꯏ ꯑꯅꯤꯒꯤꯗꯤ ꯅꯆꯦꯁꯨ ꯂꯩꯇꯦ꯫ ꯅꯈꯣꯏꯒꯤ ꯅꯆꯦꯒꯤ ꯃꯆꯥꯅꯤ ꯍꯥꯏꯌꯦꯅ꯫ ꯀꯔꯤꯅꯣ, ꯀꯔꯤꯅꯣ ꯃꯤꯅ? ꯑꯩ, ꯁꯤꯕꯨ ꯀꯔꯤ ꯄꯥꯎꯅꯣ? ꯍꯥ? ꯁꯤ ꯀꯔꯤ ꯄꯥꯎꯅꯣ? ꯑꯁ, ꯄꯥꯕꯨꯡ, ꯂꯥꯟꯅ ꯍꯦꯛꯇ ꯍꯥꯏꯖꯤꯜꯂꯦ꯫ ꯑꯩꯈꯣꯏ ꯌꯨꯝꯕꯨꯁꯤꯒꯤ ꯑꯉꯥꯡꯗꯨ ꯃꯣꯏ ꯏꯇꯩꯃꯗꯨꯅ ꯉꯥꯏꯍꯥꯛꯇꯪ ꯂꯧꯕꯤꯌꯣꯅ ꯁꯤꯗꯩꯗ, ꯁꯤꯗ ꯊꯝꯃꯝꯕꯅꯦ꯫ ꯀꯃꯥꯏꯅ ꯂꯧꯔꯣꯏꯅ ꯍꯥꯏꯗꯣꯏꯅꯣ? ꯑꯉꯥꯡꯗꯨ ꯁꯤꯗ ꯂꯩꯌꯦ꯫ ꯀꯔꯤꯅꯣ ꯈꯪꯗꯦ ꯑꯩꯈꯣꯏ ꯄꯥꯕꯨꯡꯁꯦ꯫ ꯑꯩ, ꯄꯥꯕꯨꯡ, ꯀꯔꯤ ꯀꯔꯤ ꯊꯧꯗꯣꯛ ꯊꯣꯛꯑꯦ ꯍꯥꯏꯕꯗꯣ ꯑꯁꯦꯡꯕꯗꯣ ꯑꯩꯈꯣꯏꯗ ꯍꯥꯏꯌꯨꯅꯦ꯫ ꯅꯈꯣꯏꯅ ꯇꯧꯔꯤꯕ ꯊꯕꯛꯇꯣ ꯍꯌꯦꯡ ꯈꯪꯉꯒ ꯑꯐꯕ ꯑꯣꯏꯔꯣꯏ꯫ ꯑꯩ ꯋꯥ ꯍꯥꯏꯒꯦ꯫ ꯅꯈꯣꯏ ꯃꯤꯅ ꯇꯝꯃꯛꯏ ꯄꯥꯎꯁꯦ ꯑꯆꯨꯝꯕ꯭ꯔꯥ ꯆꯨꯝꯗꯕ꯭ꯔꯥ? ꯅꯈꯣꯏ ꯀꯥꯗꯨꯗ ꯑꯉꯥꯡ ꯑꯃ ꯂꯩ ꯍꯥꯏ꯫ ꯅꯪꯅ ꯑꯃꯨꯛ ꯌꯨꯝꯕꯨꯗꯨꯒꯤ ꯑꯉꯥꯡꯅꯤ ꯍꯥꯏ꯫ ꯌꯨꯝꯕꯨꯗꯨꯒꯤꯗꯤ ꯑꯩꯅ ꯀꯥ ꯚꯥꯔꯥ ꯍꯥꯏꯅꯕ ꯆꯠꯄ ꯃꯇꯝꯗꯨꯗꯗꯤ ꯑꯉꯥꯡ ꯑꯄꯤꯛꯄꯗꯤ ꯑꯃꯠꯇ ꯎꯗꯦ꯫ ꯄꯨꯡꯀꯛ ꯄꯨꯡꯀꯛ ꯆꯥꯎꯕ ꯈꯔ ꯈꯔꯗꯤ ꯎꯏ꯫ ꯑꯉꯥꯡ ꯑꯅꯧꯕ ꯆꯦꯟꯕ ꯃꯈꯣꯏ ꯂꯩꯕ꯭ꯔꯥꯅꯦ? ꯑꯁ, ꯄꯥꯕꯨꯡ ꯆꯠꯈ꯭ꯔꯀꯥꯟꯗ, ꯑꯁ, ꯃꯣꯏ ꯏꯄꯥꯟ ꯁꯣꯟꯕ ꯀꯨꯏꯗ꯭ꯔꯤꯗ꯫ ꯄꯥꯕꯨꯡ꯫ ꯑꯦ, ꯏꯄꯥꯟ ꯁꯣꯟꯕ ꯀꯨꯏꯗ꯭ꯔꯤꯅꯦ꯫ ꯑꯩꯈꯣꯏꯗꯗꯤ ꯀꯔꯤꯝ ꯍꯥꯏꯔꯛꯇꯕ꯫ ꯑꯗꯨꯕꯨ ꯑꯩꯗꯤ ꯊꯥꯖꯈꯤꯗ꯭ꯔꯦꯗꯀꯣ꯫ ꯅꯪꯒꯤ ꯋꯥꯗꯣ ꯑꯩꯗꯤ ꯊꯥꯖꯗꯦꯅꯦ꯫ ꯑꯁ, ꯄꯥꯕꯨꯡ, ꯈꯪꯗ꯭ꯔꯦꯗ, ꯄꯥꯕꯨꯡ꯫ ꯃꯤ ꯑꯉꯥꯡ ꯂꯩꯒꯦ ꯂꯩꯁꯅꯨ, ꯌꯥꯎꯒꯦ ꯌꯥꯎꯁꯅꯨ, ꯌꯥꯎꯔꯣꯏ ꯇꯣꯛꯁꯅꯨ, ꯄꯥꯕꯨꯡ꯫ ꯀꯩꯗꯧꯔꯒꯦ, ꯄꯥꯕꯨꯡ? ꯃꯤ ꯋꯥꯗꯨ, ꯑꯁ, ꯊꯥꯖꯔꯨꯅꯨ, ꯀꯩꯗꯧꯔꯒꯦ, ꯄꯥꯕꯨꯡ? ꯑꯩ ꯋꯥ ꯍꯥꯏꯒꯦ꯫ ꯅꯈꯣꯏꯅ ꯇꯧꯔꯤꯕ ꯊꯕꯛꯇꯣ ꯀꯔꯤꯅꯣ ꯍꯥꯏꯕꯗꯨ ꯁꯦꯡꯅ ꯑꯩꯉꯣꯟꯗ ꯇꯝꯃꯨ꯫ ꯈꯨꯗꯣꯡꯊꯤꯕ ꯊꯣꯛꯇ꯭ꯔꯤꯉꯩꯗꯅꯦ, ꯃꯃꯥ ꯃꯄꯥꯗ ꯂꯣꯏꯅ ꯇꯝꯒꯗꯕꯅꯤ꯫ ꯑꯗꯨꯒ ꯑꯩ ꯃꯨꯟꯅ ꯍꯥꯏꯒꯦ ꯇꯥꯎ꯫ ꯅꯈꯣꯏꯒꯤ ꯃꯔꯝꯗ ꯕꯤꯀ꯭ꯔꯝꯅ ꯇꯝꯂꯛꯂꯤꯕ ꯄꯥꯎꯁꯦ, ꯕꯤꯀ꯭ꯔꯝꯅ ꯐꯥꯒꯤ ꯇꯧꯔꯤꯕ꯭ꯔꯥ? ꯕꯤꯀ꯭ꯔꯝ ꯃꯁꯥꯃꯛꯁꯨ ꯃꯥ ꯈꯪꯕ ꯅꯠꯇꯦ꯫ ꯅꯈꯣꯏꯒꯤ ꯀꯣꯂꯦꯖꯇ ꯌꯥꯎꯕ ꯅꯈꯣꯏꯒꯁꯨ ꯈꯔ ꯈꯛ ꯈꯪꯅꯩ ꯍꯥꯏ꯫ ꯅꯨꯄꯤ ꯃꯆꯥ ꯁꯤꯇꯥ ꯒꯤꯇꯥ ꯍꯥꯏꯕ꯭ꯔꯥ? ꯀꯔꯤꯅꯣ, ꯃꯈꯣꯏꯅ ꯆꯠꯂꯨꯕꯗ ꯑꯉꯥꯡ ꯑꯗꯨ ꯃꯈꯣꯡꯅ ꯃꯃꯤꯠꯅ ꯃꯈꯣꯏ ꯎꯔꯛꯑꯦ ꯍꯥꯏꯕ ꯋꯥꯐꯝ ꯍꯥꯏꯔꯤꯅꯦ꯫ ꯑꯗꯨꯅ ꯑꯩ ꯋꯥ ꯍꯥꯏꯒꯦ꯫ ꯌꯨꯝꯕꯨꯗꯣ ꯍꯣꯔꯦꯟ ꯂꯥꯛꯄꯒ ꯑꯩꯉꯣꯟꯗ ꯐꯣꯟ ꯄꯥꯏꯍꯜꯂꯣ꯫ ꯄꯥꯕꯨꯡ, ꯑꯁ, ꯍꯣꯏ, ꯐꯅꯤ, ꯄꯥꯕꯨꯡ꯫ ꯑꯩ ꯎꯂꯩ ꯄꯥꯔꯩ ꯇꯧꯕ ꯌꯥꯔꯣꯏ꯫ ꯑꯁꯦꯡꯕꯗꯨ ꯀꯔꯤꯅꯣ ꯍꯥꯏꯕꯗꯣ ꯃꯃꯥ ꯃꯄꯥꯗ ꯄꯥꯎꯁꯤꯡꯗꯨ ꯁꯦꯡꯅ ꯍꯥꯏꯔꯒ ꯊꯕꯛ ꯇꯧꯒꯗꯕꯅꯤ꯫ ꯐꯅꯤ, ꯄꯥꯕꯨꯡ꯫ ꯑꯩ ꯍꯣꯔꯦꯟ ꯁꯣꯏꯗꯅ ꯏꯇꯩꯃꯈꯣꯏꯗ ꯑꯩ ꯄꯥꯏꯍꯟꯖꯔꯒꯦ꯫ ꯊꯝꯖꯔꯦ, ꯄꯥꯕꯨꯡ꯫ ꯊꯝꯖꯔꯦ, ꯊꯝꯖꯔꯦ꯫ ꯅꯨꯡꯉꯥꯏꯔꯦ, ꯁꯩꯇ꯫ ꯅꯨꯡꯉꯥꯏꯔꯦ ꯍꯥꯏꯁꯤꯅꯦ꯫ ꯀꯔꯤ ꯍꯥꯏꯗꯣꯏꯅꯣ ꯈꯪꯗꯦ ꯇꯧꯔꯤ꯫ ꯁꯤꯗꯩ ꯍꯦꯟꯅ ꯅꯨꯡꯉꯥꯏꯕ ꯀꯔꯤ ꯂꯧꯔꯨꯗꯒꯦ? ꯃꯈꯣꯏ ꯑꯅꯤꯗꯨꯅ ꯕꯤꯀ꯭ꯔꯝꯗ ꯄꯔꯥ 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 ꯇꯝꯃ ꯌꯨꯝ ꯌꯧꯅꯕ ꯑꯃꯨꯛ ꯇꯝꯖꯜ ꯂꯩꯔꯝꯃꯦ꯫ ꯀꯔꯤꯅꯣ ꯃꯈꯣꯏꯅꯤꯒꯤ ꯏꯟꯇꯔꯦꯁꯁꯤꯅ? ꯑꯩꯈꯣꯏꯒꯤ ꯑꯋꯥꯕꯁꯤ ꯈꯔ ꯈꯪꯕꯤꯔꯒ ꯀꯔꯤꯅꯣ ꯀꯔꯤꯅꯣ ꯍꯥꯏꯕꯗꯨ ꯈꯔ ꯍꯪꯕꯤꯒꯦ ꯂꯩꯇꯦ꯫ ꯀꯩꯗꯧꯔꯒꯦ? ꯀꯞꯄꯣ ꯂꯥꯎꯕ ꯑꯃꯨꯛ ꯇꯧꯔꯝꯃꯤꯗꯨ ꯀꯩꯅꯣ? ꯕꯕ꯭ꯂꯤꯗꯤ? ꯑꯉꯥꯡ ꯇꯨꯝꯈ꯭ꯔꯕꯣ? ꯑꯁ, ꯑꯉꯥꯡꯒ ꯁꯥꯟꯅꯗꯅ ꯁꯤꯗ ꯂꯩꯔꯤ꯫ ꯄꯥꯕꯨꯡ ꯐꯣꯟ ꯇꯧꯔꯛꯑꯝꯕꯗꯒꯤ ꯑꯩ ꯑꯃꯨꯛ ꯁ꯭ꯋꯥꯏꯗ ꯑꯃꯨꯛ ꯂꯣꯠꯂꯒ ꯑꯃꯨꯛ ꯄꯥꯎꯈꯨꯝ ꯈꯨꯝꯃꯝꯃꯤꯅꯤ꯫ ꯑꯉꯥꯡꯗꯣ ꯑꯝꯇ ꯌꯦꯡꯉꯝꯃꯣ꯫ ꯀꯩꯅꯣ? ꯀꯩꯗꯧꯔꯒꯦꯕ? ꯄꯥꯕꯨꯡꯅ ꯀꯩ ꯍꯥꯏꯔꯛꯏꯅꯣ? ꯑꯁ, ꯄꯥꯕꯨꯡꯅ ꯍꯥꯏꯔꯛꯏꯅꯤꯗꯅ꯫ ꯕꯤꯀ꯭ꯔꯝꯅ ꯀꯔꯤꯅꯣ ꯄꯥꯎ ꯇꯝꯁꯜꯂꯝꯃꯤ꯫ ꯑꯩꯈꯣꯏ ꯀꯥꯁꯤꯗ ꯑꯉꯥꯡ ꯂꯩꯌꯦꯅꯦ꯫ ꯑꯗꯨꯒ ꯕꯤꯀ꯭ꯔꯝꯗꯅ ꯀꯅꯥꯅ ꯍꯥꯏꯔꯤꯅꯣ ꯍꯪꯕꯗ, ꯁꯤꯇꯥ ꯒꯤꯇꯥ ꯍꯥꯏꯕ꯭ꯔꯥ ꯀꯩꯅꯣ, ꯃꯣꯏ ꯑꯅꯤꯅ ꯇꯝꯃꯝꯕꯅꯦꯅ ꯍꯥꯏ꯫ ꯃꯣꯏ ꯃꯃꯤꯠꯅ ꯃꯈꯣꯡꯅ ꯎꯔꯦꯅ ꯑꯁ ꯇꯝꯁꯜꯂꯝꯃꯤ꯫ ꯍꯣꯔꯦꯟꯗꯤ ꯑꯃꯨꯛ ꯁꯤ ꯏꯇꯩꯃ ꯍꯣꯏ ꯍꯜꯂꯛꯄꯗ ꯃꯣꯏ ꯐꯣꯟ ꯄꯥꯏꯍꯜꯂꯣꯏ꯫ ꯑꯩꯅ ꯃꯔꯣꯜ ꯑꯃ ꯑꯉꯥꯡꯗꯣ ꯏꯇꯩꯃꯒꯤ ꯍꯟꯗꯛ ꯄꯣꯛꯄ ꯃꯆꯥꯅꯦꯅ ꯑꯃꯨꯛ ꯍꯥꯏꯔꯨꯔꯦ꯫ ꯑꯁ, ꯅꯪꯁꯨ ꯆꯤꯟꯗꯤ ꯄꯨꯔꯥ ꯐꯤꯂꯤꯞꯁꯅꯤꯍꯦ꯫ ꯑꯁꯦꯡꯕ꯫ ꯌꯥꯝꯅ ꯍꯦꯛꯇ ꯊꯣꯏꯇ ꯍꯥꯏꯖꯤꯜꯂꯤꯗꯨ ꯀꯔꯤꯅꯣ? ꯑꯁ, ꯍꯥꯏꯖꯤꯟꯗ꯭ꯔꯗꯤ ꯀꯩꯅꯣ? ꯁꯤ ꯄꯥꯎꯁꯤꯕꯨ ꯌꯨꯝꯗ ꯀꯃꯥꯏꯅ ꯇꯝꯗꯣꯔꯤꯒꯦꯕ? ꯍꯥ? ꯑꯩꯈꯣꯏꯅꯤꯅ ꯑꯉꯥꯡ ꯑꯃ ꯈꯨꯜꯂꯦ꯫ ꯑꯉꯥꯡꯗꯨ ꯈꯨꯜꯂꯨꯕꯗꯒꯤ ꯄꯨꯂꯤꯁꯇ ꯄꯤꯕ ꯆꯠꯂꯦ, ꯄꯨꯂꯤꯁꯅ ꯂꯧꯍꯧ ꯌꯥꯗ꯭ꯔꯦ꯫ ꯑꯗꯒꯤ ꯑꯉꯥꯡꯁꯦ ꯑꯩꯈꯣꯏꯅ ꯆꯦꯟ ꯂꯩꯔꯦ꯫ ꯁꯤ ꯀꯃꯥꯏ ꯍꯥꯏꯗꯣꯏꯅꯣꯕ? ꯑꯗꯨ ꯑꯣꯏꯔꯒ ꯏꯃꯥ ꯍꯣꯏ ꯄꯥꯕꯨꯡꯗ ꯁꯦꯡꯅ ꯍꯥꯏꯔꯁꯤꯔꯣ? ꯃꯣꯏꯅ ꯀꯔꯤꯅꯣ ꯀꯔꯤꯅꯣ ꯇꯧꯔꯒ ꯌꯨꯝꯗ ꯃꯣꯏꯅ ꯌꯣꯛꯑꯁꯨ ꯌꯥꯏ ꯀꯩꯅꯣ꯫ ꯑꯁ, ꯃꯊꯥ ꯖꯥꯎꯅꯤꯍꯦ ꯅꯪꯁꯨ꯫ ꯗꯥꯏꯔꯦꯛ ꯃꯊꯥ ꯖꯥꯎꯅꯤ꯫ ꯅꯨꯡꯉꯥꯏꯈ꯭ꯔꯕ, ꯀꯔꯤꯝꯇ ꯈꯟꯄꯣꯟꯇꯦ꯫ ꯏꯔꯥꯏ ꯂꯥꯏꯅ ꯍꯦꯛꯇ ꯍꯥꯏꯔꯤꯃꯤ ꯅꯪꯅ꯫ ꯅꯠꯇꯦ, ꯃꯊꯥ ꯖꯥꯎ ꯑꯗꯨ ꯑꯗꯥꯏ ꯋꯥ ꯅꯠꯇꯦꯃꯤ, ꯑꯝꯇ ꯇꯥꯎꯃꯤ ꯅꯪꯕꯨ ꯕꯥꯕꯣ꯫ ꯑꯩꯈꯣꯏꯅ ꯑꯉꯥꯡꯁꯤ ꯁꯨꯃꯥꯏꯅ ꯁꯨꯝ ꯁꯦꯟꯅ ꯂꯩꯔꯒ ꯏꯕꯥꯅꯤ ꯀꯔꯝ ꯀꯥꯟ ꯂꯥꯏꯔꯤꯛ ꯄꯥꯗꯣꯏꯅꯣ? ꯀꯔꯝ ꯀꯥꯟꯗ ꯏꯕꯥꯅꯤ ꯀꯦꯔꯤꯌꯔꯁꯤ ꯁꯦꯝꯗꯣꯏꯅꯣꯕ? ꯅꯠꯇꯦ, ꯑꯉꯥꯡ ꯃꯆꯥꯁꯤꯒꯤ ꯄꯨꯟꯁꯤꯁꯤꯗ ꯑꯩꯈꯣꯏꯁꯨ ꯇꯧꯕ ꯌꯥꯕꯗꯤ ꯇꯧꯔꯤꯗꯅ꯫ ꯁꯤꯗꯒꯤꯗꯤ ꯏꯃꯥꯒ ꯄꯥꯕꯨꯡꯗꯣ ꯀꯣꯛ ꯑꯁꯦꯡꯕꯗꯣ ꯍꯥꯏꯔꯒ ꯀꯔꯤꯅꯣ ꯀꯔꯤꯅꯣ ꯃꯣꯏꯅ ꯈꯔꯁꯨ ꯑꯃꯨꯛ ꯁꯤꯟꯕ ꯌꯥꯕ꯭ꯔꯥ ꯑꯝꯇ ꯌꯦꯡꯉꯁꯤꯔꯕ? ꯑꯩ ꯃꯊꯥ ꯁꯥꯔꯤꯃꯤ꯫ ꯀꯣꯂꯦꯖꯁꯦ ꯄ꯭ꯔꯞ ꯄ꯭ꯔꯞ ꯀꯥꯔꯨꯔꯒ ꯑꯅꯤꯗꯨꯅ ꯋꯥꯍꯪ ꯄꯥꯎꯍꯪ ꯇꯧꯁꯜꯂꯦ꯫ ꯑꯩ ꯒ꯭ꯌꯥꯟ ꯇꯥꯗꯦ꯫ ꯑꯗꯒꯤꯗꯤ ꯍꯨꯟꯇꯣꯛꯑꯝꯃꯒꯅꯦ, ꯑꯩ ꯃꯅꯤꯡ ꯐꯥꯎꯔꯒ ꯂꯥꯏꯕ꯭ꯔꯦꯔꯤ ꯀꯥꯗꯒꯤ ꯐꯥꯎꯗꯣꯛꯑ ꯆꯣꯡꯊꯣꯛꯑ ꯂꯥꯛꯏꯕꯅꯦ꯫ ꯑꯩ ꯒ꯭ꯌꯥꯟ ꯇꯥꯗꯦꯕ ꯑꯩ ꯍꯧꯖꯤꯛ ꯇꯧꯔꯤꯁꯦ꯫ ꯑꯗꯨꯕꯨ ꯁ꯭ꯌꯥꯝ, ꯑꯉꯥꯡꯁꯤ ꯏꯃꯥꯈꯣꯏ ꯄꯥꯕꯨꯡꯈꯣꯏꯗ ꯄꯤꯔꯦꯅ ꯈꯜꯂꯒꯁꯨ ꯃꯣꯏꯅ ꯀꯅꯥꯅꯣꯝꯗ ꯌꯣꯛꯍꯟꯈꯤꯕꯗꯤ? ꯑꯗꯨꯕꯨ ꯑꯉꯥꯡꯁꯤꯒꯤ ꯑꯁꯦꯡꯕꯗꯨꯗꯤ ꯑꯩꯈꯣꯏꯅ ꯃꯇꯧ ꯀꯔꯝꯅ? ꯑꯁ, ꯑꯉꯥꯡꯗꯣ ꯑꯩꯈꯣꯏ ꯂꯩꯀꯥꯏꯗ ꯌꯣꯛꯑꯁꯨ, ꯑꯩꯈꯣꯏꯗꯕꯨ ꯌꯣꯛꯑꯁꯨ, ꯅꯣꯏꯗꯕꯨ ꯌꯣꯛꯑꯁꯨ ꯑꯗꯨꯝ ꯌꯥꯗ꯭ꯔꯣ? ꯌꯨꯝꯗ ꯏꯆꯥꯗꯧꯅ ꯏꯆꯟꯗꯧꯅ ꯑꯗꯨꯝ ꯂꯩꯔꯁꯨ ꯌꯥꯏꯁꯦ꯫ ꯁꯤꯗꯩꯗ ꯏꯕꯥꯅꯤ ꯁꯨꯝ ꯆꯦꯟꯅ ꯂꯩꯔꯗꯤ ꯀꯃꯥꯏ ꯂꯥꯏꯔꯤꯛ ꯇꯝꯃ ꯀꯃꯥꯏꯅ ꯃꯤ ꯑꯣꯏꯗꯣꯏꯅꯣ ꯃꯤ? ꯃꯥꯒꯤ ꯃꯔꯥꯏꯕꯛꯇ ꯁꯨꯝ ꯊꯣꯛꯑꯅ ꯇꯝꯃꯛꯇꯨꯅꯅꯤꯁꯦ꯫ ꯁ꯭ꯌꯥꯝ, ꯑꯩꯗꯤ ꯃꯗꯨ ꯌꯥꯅꯤꯡꯗꯦ꯫ ꯑꯉꯥꯡꯁꯤꯒꯤ ꯃꯃꯥ ꯀꯅꯥꯅꯣ? ꯑꯉꯥꯡꯁꯤꯒꯤ ꯃꯄꯥ ꯀꯅꯥꯅꯣ? ꯃꯈꯣꯏꯗ ꯑꯩ ꯁꯤꯟꯅꯕ ꯄꯥꯝꯃꯤ꯫ ꯑꯉꯥꯡ ꯑꯁꯤꯒꯤ ꯄꯨꯟꯁꯤꯕꯨ ꯃꯈꯣꯏꯅ ꯀꯔꯤꯁꯨ ꯂꯩꯇꯅ ꯈꯟꯕ, ꯑꯗꯨꯒ ꯍꯦꯛꯇ ꯃꯐꯝ ꯑꯃꯗ ꯑꯃ ꯃꯊꯦꯡ ꯈꯪꯗꯅ ꯃꯈꯣꯏꯅ ꯍꯨꯟꯇꯣꯛꯑꯝꯃꯒ, ꯑꯩꯗꯤ ꯃꯗꯣ ꯑꯩ ꯁꯨꯡꯌꯥ ꯌꯥꯅꯤꯡꯗꯦ ꯍꯥꯏꯁꯤꯅꯤ꯫ ꯑꯁ, ꯇꯣ ꯀꯞꯄꯦꯅꯦ, ꯀꯞꯄꯦꯅꯦ, ꯅꯆꯥꯅꯨꯄꯤ ꯀꯞꯄꯦꯅꯦ꯫ ꯑꯁ, ꯂꯥꯎ, ꯑꯝꯇ ꯂꯥꯎꯁꯦ꯫ ꯐꯤꯔꯣꯟ ꯀꯥꯏꯗ ꯑꯝꯇ ꯈꯔ ꯁꯤꯟꯃꯤꯟꯅꯁꯤ ꯂꯥꯎꯁꯦ꯫ ꯑꯁ, ꯁꯤꯟꯕꯨꯗꯤ ꯁꯤꯟꯁꯤꯅꯦ꯫ ꯑꯉꯥꯡꯗꯣ ꯅꯨꯡꯁꯤꯗꯕꯒꯤ ꯅꯠꯇꯦꯀꯣ꯫ ꯏꯕꯥꯅꯤ ꯀꯩꯅꯣꯝꯗꯤ ꯈꯟꯅꯕ ꯐꯩ꯫ ꯁꯨꯃꯥꯏꯅ ꯑꯉꯥꯡꯁꯤ ꯄꯥꯏꯔꯒ ꯀꯌꯥꯝ ꯀꯨꯏꯅꯅꯣ ꯏꯕꯥꯅꯤ ꯂꯩꯗꯣꯏꯁꯤꯕꯣ? ꯁꯤꯗꯒꯤꯗꯤ ꯅꯣꯏ ꯄꯥꯕꯨꯡꯅ ꯍꯣꯔꯦꯟ ꯐꯣꯟ ꯇꯧꯕꯗꯨꯗ ꯌꯨꯝꯕꯨ ꯄꯥꯏꯍꯜꯂꯣ ꯍꯥꯏꯔꯦ꯫ ꯌꯨꯝꯕꯨꯗꯨꯅꯁꯨ ꯍꯣꯔꯦꯟ ꯑꯉꯥꯡ ꯃꯆꯥꯒꯗꯤ ꯁꯤꯗ ꯂꯩꯕ ꯌꯥꯔꯣꯏꯅ ꯇꯥꯟꯊꯣꯔꯛꯑꯣ꯫ ꯀꯗꯥꯏꯗꯅꯣꯕ ꯏꯕꯥꯅꯤ ꯂꯩꯗꯣꯏꯁꯤꯕꯣ? ꯑꯩꯗꯤ ꯃꯊꯥꯁꯤ ꯁꯥꯏ꯫ ꯃꯊꯥꯁꯤ ꯌꯥꯝ ꯁꯥꯔꯦ ꯍꯥꯏꯁꯤꯅꯦ꯫ ꯏꯃꯥ, ꯅꯈꯣꯏꯅ ꯑꯉꯥꯡ ꯑꯗꯨꯕꯨ ꯀꯗꯥꯏꯗ ꯊꯝꯕꯒꯦ, ꯏꯃꯥ? ꯍꯥꯏꯕꯤꯌꯨ, ꯏꯃꯥ꯫ ꯅꯈꯣꯏꯅ ꯑꯉꯥꯡ ꯑꯗꯨꯕꯨ ꯀꯗꯥꯏꯗ ꯊꯝꯕꯤꯕꯒꯦ ꯍꯥꯏꯕꯤꯌꯨ꯫ ꯍꯥꯏꯕꯤꯌꯨ, ꯏꯃꯥ꯫ ꯑꯉꯥꯡ ꯑꯗꯨꯕꯨ ꯀꯗꯥꯏꯗ ꯊꯝꯕꯒꯦ? ꯑꯦ, ꯋꯥ ꯃꯈꯥ ꯇꯥꯔꯛꯀꯅꯨ꯫ ꯅꯪ ꯑꯉꯥꯡꯗꯨ ꯌꯥꯝ ꯄꯥꯝꯕ꯭ꯔꯣ? ꯑꯉꯥꯡꯗꯨ ꯌꯥꯝ ꯄꯥꯝꯕ꯭ꯔꯕ? ꯑꯩꯈꯣꯏꯅ ꯅꯉꯣꯟꯗ ꯀꯌꯥꯔꯛ ꯍꯟꯅ ꯍꯥꯏꯒꯦ? ꯅꯪꯒ ꯗꯦꯕꯒ ꯃꯔꯤ ꯂꯩꯅꯒꯅꯨ꯫ ꯗꯦꯕꯁꯦ ꯑꯩꯈꯣꯏꯅ ꯀꯌꯥ ꯄꯥꯝꯗꯦ ꯍꯥꯏꯗꯅ ꯅꯉꯣꯟꯗ ꯍꯥꯏꯕ ꯅꯠꯇ꯭ꯔꯣ? ꯅꯕꯨꯡ ꯑꯁꯤꯒꯁꯨ ꯃꯥꯒ ꯃꯨꯛꯅꯈ꯭ꯔꯤꯕ, ꯈꯠꯅꯈ꯭ꯔꯤꯕ꯫ ꯅꯕꯨꯡ ꯑꯁꯦ ꯅꯪꯒ ꯍꯦꯛ ꯄꯣꯛꯃꯤꯟꯅꯕ, ꯅꯪꯒ ꯍꯦꯛ ꯄꯣꯛꯃꯤꯟꯅꯕꯅꯦ ꯍꯥꯏꯕꯁꯦ ꯃꯥꯅ ꯈꯪꯗꯦꯅꯦ꯫ ꯈꯪꯅ ꯈꯪ ꯈꯪꯗ꯭ꯔꯤꯕ꯫ ꯎꯁꯤꯠꯇꯗꯅ, ꯑꯗꯨꯒ ꯂꯝꯕꯤꯁꯤꯗ, ꯊꯣꯡꯒꯥꯟ ꯑꯁꯤꯗ ꯃꯕꯨꯡ ꯑꯁꯤꯅ ꯃꯤꯠ ꯅꯥꯏ, ꯃꯐꯝ ꯑꯁꯤꯗ ꯂꯥꯛꯀꯅꯨ ꯍꯥꯏꯔꯨꯕꯗ ꯃꯥꯅ ꯀꯔꯤꯅꯣ ꯇꯧꯔꯛꯈꯤꯕꯗꯣ ꯅꯪ ꯀꯥꯎꯔꯕ꯭ꯔꯣ? ꯍꯥ? ꯃꯥꯅ ꯇꯧꯔꯛꯄꯗꯣ ꯅꯪ ꯀꯥꯎꯔꯕ꯭ꯔꯕ? ꯃꯗꯨꯗ ꯈꯔ ꯉꯥꯡꯅ ꯁꯛꯅꯈꯤꯕꯗꯨꯒꯤ ꯂꯝꯕꯤꯗ ꯂꯨꯝꯃꯒ ꯅꯕꯨꯡ ꯑꯁꯤꯕꯨ ꯁꯤꯕ ꯃꯈꯩ ꯐꯨꯔꯛꯈꯤꯕ ꯅꯠꯇ꯭ꯔꯣ? ꯅꯕꯨꯡ ꯑꯁꯤꯅ ꯀꯥꯎꯗꯕ꯫ ꯃꯗꯨꯗꯒꯤ ꯅꯕꯨꯡ ꯑꯁꯤꯅ ꯋꯥꯁꯛꯈꯤꯕꯅꯤ꯫ ꯅꯪꯅ ꯑꯇꯣꯞꯄ ꯅꯨꯄꯥ ꯑꯃꯗ ꯂꯩꯕꯗ ꯀꯔꯤꯁꯨ ꯀꯥꯏꯕ ꯂꯩꯇꯦ ꯍꯥꯏꯗꯅ ꯅꯕꯨꯡꯅ ꯍꯥꯏ꯫ ꯑꯗꯨꯕꯨ ꯗꯦꯕꯒꯗꯤ ꯃꯔꯤ ꯂꯩꯅꯕ ꯌꯥꯔꯣꯏ ꯍꯥꯏꯔꯕ꯫ ꯑꯗꯨꯒ ꯅꯪꯅ ꯏꯃꯨꯡ ꯑꯁꯤꯗꯒꯤ ꯑꯩꯈꯣꯏꯅ ꯃꯄꯥꯟ ꯊꯣꯛꯍꯟꯗꯗꯅ ꯊꯝꯃꯤ꯫ ꯀꯔꯝꯕ ꯃꯇꯝꯗ ꯎꯅꯗꯅ, ꯀꯔꯝꯕ ꯃꯇꯝꯗ ꯃꯥꯒ ꯎꯅꯗꯅꯅꯣꯕ? ꯅꯪꯅ ꯅꯁꯥ ꯋꯥꯏ ꯁꯪꯗꯗꯅ ꯂꯩꯀꯥꯏ ꯑꯁꯤꯗ ꯐꯤꯔꯨꯛ ꯈꯨꯝꯒꯗꯕꯗꯒꯤ ꯈꯖꯤꯛꯇ ꯅꯠꯇ꯭ꯔꯣ? ꯍꯥ? ꯅꯕꯨꯡ ꯑꯁꯤꯅ ꯅꯪ ꯃꯁꯥ ꯉꯝꯗ꯭ꯔꯦ ꯍꯥꯏꯗꯅ ꯃꯄꯥꯟ ꯂꯝꯗ ꯄꯨꯈ꯭ꯔꯦ ꯍꯥꯏꯗꯨꯅ ꯂꯩꯀꯥꯏ ꯑꯁꯤꯗ ꯊꯩꯗꯣꯛꯇꯨꯅ ꯅꯪꯕꯨ ꯊꯝꯃꯒ ꯗꯣꯂꯥꯟ ꯃꯊꯛ ꯑꯁꯤꯗ ꯅꯪꯕꯨ ꯅꯕꯨꯡ ꯑꯁꯤꯅ ꯀꯨꯞꯁꯦꯟ ꯁꯦꯟꯅꯗꯅ ꯊꯥ ꯀꯌꯥꯅꯣ ꯁꯦꯟꯅꯔꯤꯁꯦ? ꯍꯥ? ꯊꯥ ꯀꯌꯥꯅꯣꯕ ꯁꯦꯟꯅꯔꯤꯗꯣ? ꯑꯗꯨꯒ ꯅꯝꯗꯅ ꯃꯃꯥꯟꯅꯕ ꯑꯃ ꯇꯧꯔꯒ, ꯑꯗꯨꯒ ꯅꯪ ꯑꯉꯥꯡ ꯎꯅꯔꯦ꯫ ꯃꯗꯨꯒꯤ ꯃꯈꯥ ꯇꯥꯔꯛꯄꯗ ꯅꯨꯄꯥꯁꯤ ꯀꯅꯥꯅꯣ ꯍꯥꯏꯗꯨꯅ ꯅꯉꯣꯟꯗ ꯍꯪꯈꯤꯕꯗ, ꯅꯕꯨꯡ ꯑꯁꯤꯅ ꯃꯥꯅ ꯈ꯭ꯋꯥꯏꯗꯒꯤ ꯌꯥꯈꯤꯗꯕ, ꯃꯥꯅ ꯈ꯭ꯋꯥꯏꯗꯒꯤ ꯌꯥꯈꯤꯗꯕ ꯃꯤ ꯑꯗꯨ ꯅꯪꯅ ꯃꯃꯤꯡ ꯄꯜꯂꯛꯄ ꯅꯠꯇ꯭ꯔꯣ? ꯍꯥ? ꯅꯪꯅ ꯃꯃꯤꯡ ꯄꯜꯂꯛꯄ ꯅꯠꯇ꯭ꯔꯣ? ꯏꯃꯥ, ꯑꯩ ꯀꯔꯤ ꯇꯧ ꯍꯥꯏꯕꯅꯣ? ꯑꯩꯕꯨ ꯅꯨꯡꯁꯤꯅꯕ ꯌꯥꯗꯕ꯭ꯔꯣ? ꯑꯩ ꯏꯁꯥꯒꯤ ꯅꯨꯡꯁꯤꯅꯕ ꯂꯩꯕ ꯌꯥꯗꯕ꯭ꯔꯣ? ꯏꯃꯥ, ꯇꯥꯃꯣꯅ ꯌꯥꯗꯦ ꯍꯥꯏꯕ ꯑꯩ ꯈꯪꯉꯤ꯫ ꯑꯗꯨꯕꯨ ꯃꯇꯝ ꯑꯗꯨꯗꯤ ꯌꯥꯝꯅ ꯊꯦꯡꯈ꯭ꯔꯕ ꯃꯇꯝꯅꯤ꯫ ꯑꯩꯅ ꯑꯔꯣꯟꯕꯗ ꯃꯥꯒ ꯎꯅꯔꯨꯕ ꯅꯠꯇꯦ꯫ ꯇꯥꯃꯣꯒ ꯃꯈꯣꯏ ꯑꯅꯤ ꯈꯠꯅꯈꯤꯕ ꯅꯨꯃꯤꯠ ꯑꯗꯣ, ꯃꯗꯨꯒꯤ ꯃꯃꯥꯡꯗ ꯑꯩꯈꯣꯏ ꯑꯅꯤ ꯆꯦꯜꯂꯁꯤ ꯍꯥꯏꯗꯨꯅ ꯂꯦꯞꯅꯈꯤꯕꯅꯤ꯫ ꯃꯗꯨꯗꯒꯤ ꯏꯕꯥꯅꯤ ꯈꯣꯡꯊꯥꯡ ꯑꯗꯨ ꯊꯥꯡꯖꯜꯂꯨꯕꯅꯤ꯫ ꯆꯦꯟꯕꯅꯤ ꯍꯥꯏꯅ ꯊꯣꯛꯂꯛꯄ ꯅꯨꯃꯤꯠ ꯑꯗꯨꯗ ꯇꯥꯃꯣꯒ ꯗꯦꯕꯒ ꯂꯝꯕꯤ ꯑꯗꯨꯃꯛꯇꯗ ꯃꯈꯣꯏ ꯑꯅꯤꯅ ꯑꯩ, ꯈꯥꯝ, ꯈꯥꯝ, ꯒꯥꯔꯤꯗꯨ ꯈꯥꯝ꯫ ꯅꯈꯣꯏ ꯑꯅꯤ ꯑꯩꯉꯣꯟꯗ ꯁꯤꯡꯅꯔꯤ ꯅꯠꯇ꯭ꯔꯥ? ꯑꯩ, ꯀꯨꯝꯊꯔꯣ꯫ ꯌꯥꯝ ꯊꯨꯅ ꯀꯨꯝꯊꯔꯣ꯫ ꯃꯈꯥꯗ ꯀꯨꯝꯊꯔꯣ꯫ ꯇꯥꯃꯣ, ꯑꯩꯈꯣꯏꯅꯤ꯫ ꯑꯩ, ꯑꯩꯁꯤ ꯀꯅꯥꯅꯣ? ꯑꯩꯁꯤ ꯅꯪꯒꯤ ꯀꯅꯥꯅꯣ? ꯅꯪꯒꯤ ꯍꯦꯛ ꯄꯣꯛꯃꯤꯟꯅꯔꯤꯕ ꯅꯪꯒꯤ ꯅꯕꯨꯡꯅ ꯉꯥꯡꯕ ꯋꯥꯗ ꯀꯨꯝꯊꯔꯣ꯫ ꯀꯨꯝꯊꯔꯣ! ꯑꯃꯨꯛꯇ ꯉꯥꯏꯕꯤꯈꯣ꯫ ꯃꯕꯨꯡ ꯐꯅ ꯌꯥꯝ ꯑꯣꯏꯔꯒꯁꯨ ꯋꯥꯔꯧꯕꯤꯕ ꯌꯥꯗꯦ꯫ ꯉꯁꯤꯗꯤ ꯏꯕꯥꯅꯤ ꯄꯨꯟꯁꯤꯒꯤ ꯑꯣꯏꯕ ꯑꯅꯧꯕ ꯈꯣꯡꯊꯥꯡ ꯑꯃꯒꯤꯗꯃꯛ ꯑꯩꯅ ꯃꯥꯒꯤ ꯈꯨꯗꯥꯡ ꯄꯥꯏꯗꯨꯅ ꯑꯩꯒꯤ ꯌꯨꯝꯗ ꯏꯃꯥꯒꯤ ꯃꯃꯧ ꯑꯣꯏꯍꯜꯂꯒꯦ ꯍꯥꯏꯗꯨꯅ ꯄꯨꯗꯨꯅ ꯂꯥꯛꯄ꯫ ꯋꯥꯔꯧꯕꯤꯒꯅꯨ꯫ ꯑꯩꯕꯨ ꯕꯦꯕꯥꯔ ꯌꯥꯎꯗꯦ ꯍꯥꯏꯗꯨꯅ ꯈꯟꯕꯤꯒꯅꯨ꯫ ꯑꯩꯈꯣꯏꯅꯤꯒꯤ ꯐꯤꯕꯝꯁꯤ ꯈꯔ ꯂꯨꯔꯛꯄꯗꯒꯤ ꯈꯣꯡꯊꯥꯡ ꯑꯁꯤ ꯂꯧꯔꯛꯄꯅꯤ꯫ ꯑꯗꯨꯒ ꯑꯩꯅ ꯁꯣꯏꯈꯤꯕ, ꯑꯩꯅ ꯂꯥꯟꯈꯤꯕꯗꯨꯒꯤꯗꯃꯛꯇꯁꯨ ꯉꯥꯛꯄꯤꯌꯨ꯫ ꯑꯩꯈꯣꯏꯒꯤ ꯂꯝꯕꯤ ꯊꯥꯗꯣꯛꯄꯤꯌꯨ꯫ ꯀꯔꯤ? ꯅꯈꯣꯏꯒꯤ ꯂꯝꯕꯤ ꯊꯥꯗꯣꯛ ꯍꯥꯏꯕ? ꯑꯩꯅ ꯁꯤꯗ ꯏꯆꯥꯎ ꯆꯥꯎꯅ ꯂꯦꯞꯄꯤꯁꯤꯕꯨ ꯅꯈꯣꯏꯒꯤ ꯂꯝꯕꯤ ꯊꯥꯗꯣꯛꯅꯕ꯭ꯔꯣ? ꯌꯥꯝ ꯎꯁꯤꯠꯇꯕꯩ ꯋꯥꯅꯤꯅꯦ꯫ ꯑꯩꯒꯤ ꯏꯆꯟꯅꯨꯄꯤꯕꯨ ꯑꯩꯒꯤ ꯃꯥꯡꯃꯛꯇꯗꯒꯤ ꯅꯪꯅ ꯄꯨꯗꯨꯅ ꯆꯠꯄ ꯉꯝꯒꯅꯤ ꯈꯟꯕ꯭ꯔꯣ? ꯑꯩ, ꯗꯦꯕ, ꯎꯁꯤꯠꯇꯕ ꯇꯧꯒꯅꯨ꯫ ꯑꯩꯅ ꯅꯪꯕꯨ ꯍꯧꯖꯤꯛ ꯐꯥꯎꯕ ꯈꯨꯠ ꯊꯥꯗ꯭ꯔꯤꯕꯁꯦ ꯏꯆꯟꯅꯨꯄꯤꯒ ꯅꯪꯒ ꯃꯔꯤ ꯂꯩꯅꯕꯒꯤꯅꯤ ꯍꯥꯏꯕꯅꯤ꯫ ꯑꯗꯨꯕꯨ ꯑꯩꯈꯣꯏꯅ ꯌꯥꯗꯕ ꯃꯐꯝꯗꯗꯤ ꯌꯥꯗꯦ꯫ ꯑꯩꯅ ꯄꯥꯝꯗꯕ, ꯑꯩꯅ ꯌꯥꯗꯕ ꯃꯐꯝꯗꯗꯤꯅꯦ, ꯑꯩꯒꯤ ꯈꯣꯡꯒꯨꯜ ꯇꯥꯕꯗꯤ ꯍꯥꯏꯔꯣ, ꯑꯩꯒꯤ ꯏꯃꯤ ꯐꯥꯎꯕ ꯇꯥꯕ ꯄꯥꯝꯗꯦ꯫ ꯅꯪꯅꯁꯨ ꯑꯩꯈꯣꯏꯒꯤ ꯄꯨꯟꯁꯤꯗꯒꯤ ꯂꯥꯞꯊꯣꯛꯅꯕ ꯍꯣꯠꯅꯧ꯫ ꯑꯗꯨꯒ ꯃꯔꯨꯑꯣꯏꯅ ꯑꯩꯒꯤ ꯏꯆꯟꯅꯨꯄꯤꯒꯤ ꯄꯨꯟꯁꯤꯗꯒꯤ ꯂꯥꯞꯊꯣꯛꯅꯕ ꯍꯣꯠꯅꯧ꯫ ꯃꯗꯨꯅ ꯅꯪꯒꯤ ꯈ꯭ꯋꯥꯏꯗꯒꯤ ꯑꯐꯕ ꯑꯣꯏꯒꯅꯤ꯫ ꯑꯣ, ꯑꯗꯨꯗꯤ ꯑꯩꯅ ꯑꯩꯒꯤ ꯅꯨꯡꯁꯤꯕꯤ ꯁꯨꯔꯕꯂꯥ, ꯃꯥꯒꯤ ꯈꯨꯗꯥꯡ ꯄꯥꯏꯗꯨꯅ ꯑꯩꯅ ꯑꯩꯒꯤ ꯌꯨꯝꯗ ꯑꯩ ꯁꯥꯒꯩꯒꯤ, ꯑꯩꯒꯤ ꯂꯣꯏꯅꯕꯤ ꯑꯣꯏꯔꯅꯤ ꯍꯥꯏꯗꯨꯅ ꯑꯩꯅ ꯄꯨꯔꯛꯂꯕꯁꯤꯕꯨ ꯂꯝꯕꯤꯗꯒꯤ ꯑꯃꯨꯛ ꯃꯨꯟꯕ ꯇꯥꯔꯕ? ꯐꯔꯦ, ꯑꯗꯨꯗꯤ ꯕꯦꯕꯥꯔ ꯊꯣꯛꯇꯦ ꯍꯥꯏꯕꯗꯤ ꯑꯩꯉꯣꯟꯗ ꯍꯥꯏꯕꯤꯔꯅꯨ꯫ ꯍꯧꯖꯤꯛꯇꯤ ꯑꯩꯒꯤ ꯅꯨꯄꯤ ꯑꯣꯏꯔꯕꯅꯤꯅ, ꯑꯩꯒꯤ ꯅꯨꯄꯤꯕꯨ ꯑꯩꯒꯤ ꯑꯌꯥꯕ ꯌꯥꯎꯗꯅ ꯃꯐꯝꯁꯤꯗ ꯀꯅꯥꯅ ꯊꯛꯀꯗꯣꯔꯤꯕ? ꯗꯦꯕ, ꯑꯗꯨꯛ ꯌꯥꯝꯅ ꯋꯥꯉꯥꯡ ꯀꯝꯖꯥꯎ ꯍꯨꯟꯕ, ꯎꯁꯤꯠꯇꯕ꯫ ꯑꯩꯁꯤ ꯁꯨꯔꯕꯂꯥꯒꯤ ꯀꯅꯥꯅꯣ? ꯑꯩꯁꯦ ꯁꯨꯔꯕꯂꯥꯒꯤ ꯀꯅꯥꯅꯣ? ꯅꯪꯅ ꯑꯗꯨꯛ ꯌꯥꯝꯅ ꯎꯁꯤꯠ ꯊꯑꯣꯏꯗꯅ ꯉꯥꯡꯂꯤꯕꯗꯨꯕꯨ ꯑꯩꯁꯦ ꯁꯨꯔꯕꯂꯥꯒꯤ ꯀꯅꯥꯅꯣ? ꯍꯥ? ꯑꯗꯨ ꯑꯣꯏꯕ ꯇꯥꯔꯗꯤ ꯑꯩꯉꯣꯟꯗꯗꯤ ꯈꯨꯠ ꯊꯥꯔꯛꯀꯅꯨ꯫ ꯁꯨꯔꯕꯂꯥꯒꯤ ꯃꯕꯨꯡ ꯑꯣꯏꯔꯁꯨ ꯑꯩꯉꯣꯟꯗ ꯈꯔꯁꯨ ꯈꯨꯠ ꯊꯥꯔꯛꯄ ꯁꯥꯏ꯫ ꯀꯝꯗꯧꯏ? ꯑꯩꯒꯤ ꯁꯨꯔꯕꯂꯥ, ꯀꯝꯗꯧ? ꯁꯤ ꯀꯝꯗꯧ? ꯇꯥꯃꯣ, ꯑꯩ ꯊꯥꯗꯣꯛ꯫ ꯁꯤ ꯊꯥꯗꯣꯛ꯫ ꯑꯩꯒꯤ ꯅꯨꯄꯤꯒꯤ ꯈꯨꯗꯥꯡ ꯊꯥꯗꯣꯛ꯫ ꯑꯗꯨ ꯅꯠꯇꯕ ꯇꯥꯔꯗꯤ ꯅꯪꯅ ꯆꯩꯗꯣ ꯑꯩꯒꯤ ꯅꯪꯒꯟꯗ ꯊꯝꯕꯤꯔ ꯀꯩꯗꯧꯗꯣꯔꯤꯕ? ꯐꯥꯎꯕ ꯁꯥꯕ, ꯐꯥꯎꯕ ꯁꯥꯕ꯫ ꯅꯪꯅ ꯐꯥꯎꯗꯅ ꯀꯌꯥꯝ ꯐꯥꯎꯗꯣꯔꯤꯒꯦ? ꯅꯪꯅ ꯐꯥꯎꯗꯅ ꯀꯌꯥꯝ ꯐꯥꯎꯗꯣꯔꯤꯒꯦ? ꯑꯩꯒꯤ ꯏꯆꯟꯅꯨꯄꯤ ꯑꯩꯒꯤ ꯃꯥꯡꯃꯛꯇꯗꯒꯤ꯫ ꯇꯥꯃꯣ, ꯇꯥꯃꯣ, ꯂꯩꯃꯥꯏꯗ ꯇꯥꯈ꯭ꯔꯦ꯫ ꯗꯦꯕꯁꯦ ꯂꯩꯃꯥꯏꯗ ꯇꯥꯈ꯭ꯔꯦ꯫ ꯇꯥꯁꯅꯨ, ꯇꯥꯁꯅꯨ꯫ ꯂꯥꯎ, ꯆꯠꯁꯤ ꯂꯥꯎ꯫ ꯃꯁꯥꯅ ꯇꯧꯖꯕꯅ ꯃꯁꯥꯅ ꯐꯪꯖꯕ ꯇꯥꯕꯅꯤ꯫ ꯅꯪꯅ ꯂꯝꯀꯦꯠ ꯑꯃ ꯍꯥꯏꯕ ꯀꯔꯤꯁꯨ ꯅꯠꯇꯕ ꯃꯤꯁꯤꯅ ꯑꯩꯕꯨ ꯎꯁꯤꯠꯍꯟꯗꯕꯗ ꯅꯪꯅ ꯃꯇꯦꯡ ꯄꯥꯡꯉꯨ꯫ ꯂꯥꯎ, ꯆꯠꯁꯤ ꯂꯥꯎ꯫ ꯉꯁꯤꯗꯒꯤ ꯌꯨꯝꯗꯒꯤ ꯃꯄꯥꯟ ꯊꯣꯛꯄ ꯌꯥꯔꯣꯏ꯫ ꯂꯥꯎ, ꯆꯠꯁꯤ ꯂꯥꯎ꯫ ꯇꯥꯃꯣ, ꯇꯥꯃꯣ, ꯇꯨꯃꯤꯟ ꯂꯩꯌꯨ꯫ ꯀꯥꯈꯠꯂꯣ꯫ ꯑꯁꯨꯝꯅ ꯅꯨꯃꯤꯠ ꯑꯗꯨꯗꯒꯤ ꯏꯃꯥꯒ ꯇꯥꯃꯣꯒꯅ ꯑꯩꯕꯨ ꯐꯥꯖꯤꯟꯗꯨꯅ ꯌꯨꯝꯗ ꯊꯝꯂꯛꯈꯤ꯫ ꯑꯗꯨꯒ ꯊꯧꯕꯝ ꯇꯔꯥꯅꯥ ꯄꯨꯗꯨꯅ ꯄꯣꯛꯄ ꯏꯆꯥꯗꯨꯕꯨ ꯏꯃꯥꯒ ꯇꯥꯃꯣꯒꯅ ꯅꯨꯃꯤꯗꯥꯡꯗ ꯄꯨꯔꯒ ꯀꯗꯥꯏꯗ ꯍꯨꯟꯗꯣꯛꯂꯝꯂꯕꯒꯦ? ꯍꯥꯏꯌꯣ꯫ ꯏꯃꯥ, ꯅꯪꯁꯨ ꯃꯃꯥ ꯑꯃ ꯅꯠꯇ꯭ꯔꯣ? ꯍꯥꯏꯌꯣ ꯏꯃꯥ, ꯅꯪꯁꯨ ꯃꯃꯥ ꯑꯃ ꯅꯠꯇ꯭ꯔꯣ? ꯃꯃꯥ ꯑꯃ ꯑꯣꯏꯔꯕꯗꯤ, ꯃꯃꯥ ꯑꯃ ꯑꯣꯏꯔꯕꯗꯤ ꯃꯃꯥꯒꯤ ꯑꯋꯥꯕ ꯈꯪꯗ꯭ꯔꯤꯕ ꯀꯔꯤꯒꯤꯅꯣ ꯏꯃꯥ? ꯏꯃꯥ, ꯑꯩ ꯏꯃꯥꯒ ꯇꯥꯃꯣꯒꯅ ꯍꯥꯏꯕ ꯑꯗꯨꯃꯛ ꯏꯟꯒꯦ꯫ ꯏꯆꯥꯗꯣ, ꯏꯆꯥꯗꯣ ꯑꯩꯉꯣꯟꯗ ꯁꯤꯟꯅꯕꯤꯌꯣꯕ꯫ ꯑꯩ ꯌꯨꯝꯗꯒꯤ ꯃꯄꯥꯟ ꯊꯣꯛꯂꯣꯏꯌꯦ꯫ ꯌꯨꯝ ꯑꯁꯤꯗ, ꯌꯨꯝꯊꯛꯀꯤ ꯀꯥ ꯑꯁꯤꯗ ꯑꯗꯨꯃꯛ ꯂꯩꯒꯦ, ꯏꯃꯥ꯫ ꯑꯩꯕꯨ, ꯑꯩꯒꯤ ꯏꯆꯥꯗꯣ ꯑꯩꯉꯣꯟꯗ ꯁꯤꯟꯅꯕꯤꯌꯣ꯫ ꯀꯔꯤꯒꯤꯅꯣ, ꯏꯃꯥ? ꯏꯃꯥꯅ ꯑꯗꯨ ꯌꯥꯝꯅ ꯄꯨꯛꯆꯦꯜ, ꯏꯃꯥꯁꯨ ꯃꯃꯥ ꯑꯃ ꯅꯠꯇ꯭ꯔꯣ? ꯑꯩ ꯗꯦꯕꯒꯤ ꯃꯅꯥꯛꯇ, ꯑꯩ ꯗꯦꯕꯒꯤ ꯃꯅꯥꯛꯇ ꯆꯠꯂꯣꯏ, ꯏꯃꯥ꯫ ꯅꯁꯨ ꯅꯨꯄꯤꯗꯣ, ꯅꯁꯨ ꯅꯨꯄꯤꯗꯣ ꯑꯩꯒꯤ ꯏꯅꯥꯛꯇ ꯁꯤꯟꯅꯕꯤꯌꯣ꯫ ꯑꯩꯒꯤ ꯏꯅꯥꯛꯇ ꯄꯨꯕꯤꯔꯣ, ꯏꯃꯥ꯫ ꯑꯩꯒꯤ ꯏꯅꯥꯛꯇ ꯄꯨꯕꯤꯔꯣ, ꯏꯃꯥ꯫ ꯍꯦ, ꯃꯗꯨꯒꯤ ꯃꯇꯝ ꯍꯦꯜꯂꯕꯅꯤ꯫ ꯃꯗꯨꯒꯤ ꯃꯇꯝꯗꯤ ꯍꯦꯜꯂꯕ꯫ ꯑꯉꯥꯡ ꯑꯗꯣ ꯑꯩꯈꯣꯏꯅꯅꯦ, ꯃꯐꯝ ꯑꯃꯗ ꯑꯩꯈꯣꯏꯅ ꯍꯨꯟꯗꯣꯛꯂꯝꯂꯕꯅꯤ꯫ ꯑꯗꯨꯒꯅꯦ, ꯑꯉꯥꯡ ꯑꯗꯣ ꯁꯤꯈ꯭ꯔꯕ꯭ꯔꯥ ꯆꯪꯈ꯭ꯔꯕ꯭ꯔꯥ ꯑꯩꯈꯣꯏ ꯀꯔꯤꯃꯠꯇ ꯈꯪꯗꯦ꯫ ꯅꯪꯅ ꯄꯥꯞꯀꯤ ꯂꯝꯕꯤꯗ ꯈꯣꯡ ꯊꯥꯡꯖꯤꯜꯂꯒ ꯄꯣꯛꯄꯗꯨꯕꯨ ꯃꯤꯔꯣ? ꯍꯥ? ꯃꯗꯨ ꯊꯣꯛꯇꯅꯅꯕꯒꯤꯗꯃꯛ ꯑꯩꯈꯣꯏꯅ ꯍꯥꯏꯕ ꯅꯠꯇ꯭ꯔꯣ? ꯅꯕꯨꯡ ꯑꯁꯤꯅ ꯅꯪꯒꯤꯗꯃꯛꯇ ꯀꯌꯥꯝ ꯋꯥꯖꯩ꯫ ꯑꯗꯨꯒ ꯅꯕꯨꯡ ꯑꯁꯤꯒꯤ ꯃꯥꯌꯣꯛꯇ ꯅꯪꯅ ꯂꯦꯞꯄ ꯅꯠꯇ꯭ꯔꯣ? ꯅꯕꯨꯡꯅ ꯅꯉꯣꯟꯗ ꯀꯔꯤ ꯍꯥꯏꯒꯦ? ꯑꯗꯨꯒ ꯅꯪꯅ ꯅꯕꯨꯡ ꯑꯁꯤꯒꯤ ꯃꯥꯌꯣꯛꯇ, ꯏꯁ, ꯅꯪꯒꯤ ꯗꯦꯕ ꯑꯗꯨꯅ ꯅꯪꯒꯤ ꯅꯕꯨꯡꯗꯨꯒ ꯃꯥꯅ ꯎꯁꯤꯠ ꯊꯑꯣꯏꯗꯗꯅ ꯃꯈꯨꯠꯇ ꯊꯥꯔꯗꯅ꯫ ꯍꯦ, ꯁꯤꯗ꯭ꯔꯤꯕꯗꯨ ꯃꯔꯥꯏꯕꯛ ꯐꯩꯅꯦ꯫ ꯃꯈꯣꯡ ꯁꯦꯀꯧ ꯁꯦꯀꯧ ꯆꯧꯗꯅ ꯍꯧꯖꯤꯛ ꯆꯠꯇꯅ ꯂꯩꯌꯦꯗꯥꯏꯅꯦ ꯃꯥꯕꯣ? ꯃꯥꯗ ꯅꯨꯃꯤꯠ ꯑꯗꯨꯗ ꯁꯤꯔꯝꯂꯕꯗꯤ ꯐꯒꯗꯕꯅꯤ, ꯄꯦꯟꯒꯗꯕꯅꯤ꯫ ꯑꯗꯨ ꯑꯣꯏꯔꯕꯗꯤ ꯃꯤ ꯑꯃ ꯁꯤꯟꯅꯔꯒ ꯅꯪꯕꯨ ꯂꯨꯍꯣꯡꯊꯣꯛꯈ꯭ꯔꯕꯁꯨ ꯌꯥꯕꯅꯤ꯫ ꯏꯃꯥ, ꯑꯩꯕꯨ ꯂꯩꯁꯥꯕꯤꯔꯣ, ꯑꯩꯕꯨ ꯂꯩꯁꯥꯕꯤꯔꯣ, ꯏꯃꯥ꯫ ꯃꯇꯝ ꯑꯗꯨꯗ ꯏꯁꯥ ꯋꯥꯏ ꯁꯪꯗꯕꯗꯒꯤ ꯑꯩꯈꯣꯏ ꯑꯅꯤ ꯆꯦꯜꯂꯁꯦ ꯍꯥꯏꯗꯨꯅ ꯂꯦꯞꯅꯈꯤꯕ ꯈꯛꯇꯅꯤ꯫ ꯇꯥꯃꯣꯒ ꯑꯗꯨꯝꯅ ꯌꯥꯅꯔꯛꯂꯣꯏ ꯍꯥꯏꯕꯗꯤ ꯑꯩꯁꯨ ꯈꯪꯗꯦ꯫ ꯑꯗꯨꯒ ꯇꯥꯃꯣꯒꯤ ꯃꯥꯌꯣꯛꯇ ꯂꯩꯈꯤꯕꯁꯨ ꯅꯠꯇꯦ꯫ ꯑꯩꯅ ꯃꯤꯅꯝꯗꯨꯅ, ꯑꯩꯅ ꯏꯁꯥ ꯋꯥꯏ ꯁꯪꯗ꯭ꯔꯒ ꯑꯩꯅ ꯀꯅꯥꯗ ꯃꯤꯅꯝꯃꯒ ꯑꯩꯅ ꯌꯨꯝ ꯄꯥꯟꯒꯗꯧꯔꯤꯒꯦ? ꯏꯃꯥ, ꯅꯈꯣꯏꯁꯨ ꯈꯜꯂꯣ ꯑꯃꯨꯛꯇ꯫ ꯑꯩꯕꯨ ꯀꯌꯥꯃꯨꯛ ꯌꯥꯝꯅ ꯍꯥꯏꯕ ꯏꯟꯗꯕꯤ ꯑꯣꯏꯈ꯭ꯔꯕꯒꯦ? ꯍꯥꯏꯌꯣ ꯏꯃꯥ, ꯍꯥꯏꯌꯣ ꯏꯃꯥ꯫ ꯑꯩ ꯉꯁꯥꯏꯒꯤ ꯇꯥꯒꯦꯅ ꯇꯥꯕꯅꯤ꯫ ꯃꯐꯝ ꯑꯁꯤꯗ ꯅꯪꯒꯤ ꯅꯃꯤꯠꯇꯒꯤ ꯅꯄꯤ ꯇꯥꯕ ꯌꯥꯔꯣꯏ ꯍꯥꯏꯕ ꯅꯠꯇ꯭ꯔꯣ? ꯅꯪꯅ ꯉꯁꯥꯏꯗꯒꯤ ꯂꯥꯎ ꯈꯣꯡꯉꯤꯗꯣ ꯌꯨꯝꯊꯪꯅꯔꯤꯕ ꯂꯩꯀꯥꯏ, ꯂꯩꯔꯛꯇ ꯆꯠꯂꯤ ꯃꯤꯁꯤꯅ ꯃꯈꯥꯗ ꯇꯥꯔꯝꯃꯗꯤ ꯀꯩꯗꯧꯅꯤ? ꯅꯪꯕꯨ ꯑꯩꯅ ꯑꯩꯒꯤ ꯊꯋꯥꯏꯗꯒꯤ ꯍꯦꯟꯅ, ꯑꯩꯒꯤ ꯊꯋꯥꯏꯗꯒꯤ ꯍꯦꯟꯅ ꯅꯪꯕꯨ ꯂꯥꯠꯆꯗꯨꯅ ꯂꯥꯛꯈꯤꯕꯅꯤ꯫ ꯅꯪꯒꯤ ꯅꯐꯝꯗ ꯀꯅꯥꯒꯨꯝꯕ ꯑꯃꯠꯇꯅ ꯃꯤꯠ ꯀꯟꯅ ꯌꯦꯡꯕ ꯃꯇꯝꯗ ꯃꯃꯤꯠ ꯀꯣꯠꯊꯣꯛꯀꯦ ꯍꯥꯏꯗꯨꯅ ꯂꯩꯔꯤꯕ꯫ ꯅꯪꯉꯣꯟꯗ ꯎꯁꯤꯠ ꯊꯑꯣꯏꯗꯕ ꯑꯃꯗꯤ ꯅꯪꯉꯣꯟꯗ ꯀꯔꯦꯝ ꯀꯊꯥꯏꯅꯕꯗ ꯑꯩꯅ ꯃꯤꯑꯣꯏ ꯀꯌꯥꯅꯣ, ꯑꯩꯅ ꯃꯤꯑꯣꯏ ꯀꯌꯥꯅꯣ ꯊꯣꯡꯒꯥꯜ ꯑꯁꯤꯗ ꯑꯩꯅ ꯃꯤ ꯐꯨꯈꯤꯕ? ꯑꯩ ꯋꯥ ꯍꯥꯏꯒꯦ꯫ ꯅꯈꯣꯟꯗꯣ, ꯈꯣꯟꯖꯦꯜ ꯑꯗꯣ ꯍꯧꯍꯜꯂꯛꯀꯅꯨ꯫ ꯑꯗꯨꯒ ꯏꯃꯨꯡ ꯑꯁꯤꯗ ꯑꯩꯅ ꯇꯥꯕ ꯄꯥꯝꯗꯕ ꯃꯤꯒꯤ ꯃꯃꯤꯡ ꯏꯃꯨꯡꯁꯤꯗ ꯄꯟꯕ ꯄꯥꯝꯗꯦ꯫ ꯅꯪꯅ ꯑꯅꯤꯔꯛ ꯍꯟꯅ ꯃꯥꯒꯤ ꯃꯃꯤꯡ ꯄꯟꯕ ꯌꯥꯔꯣꯏ꯫ ꯀꯔꯤꯒꯨꯝꯕ ꯑꯩꯅ ꯍꯥꯏꯕꯁꯤꯗ ꯌꯥꯗꯕ ꯇꯥꯔꯒꯅ, ꯅꯪ ꯑꯩꯒꯤ ꯏꯆꯟꯅꯤ ꯍꯥꯏꯕ ꯀꯥꯎꯊꯣꯛꯀꯅꯤ꯫ ꯑꯗꯨꯒ ꯌꯦꯛꯅꯕ ꯑꯃꯒꯨꯝ ꯑꯩꯅ ꯅꯪꯕꯨ ꯈꯜꯂꯛꯀꯅꯤ꯫ ꯑꯗꯨꯒ ꯏꯃꯨꯡ ꯑꯁꯤꯗ, ꯏꯃꯨꯡ ꯑꯁꯤꯃꯛꯇꯗ ꯅꯈꯣꯡ ꯅꯈꯨꯠ ꯄꯨꯟꯁꯤꯜꯂꯒ ꯀꯦꯔꯣꯁꯤꯟ ꯍꯩꯖꯤꯜꯂꯒ ꯃꯩ ꯊꯥꯒꯅꯤ꯫ ꯑꯩꯕꯨ ꯎꯁꯤꯠꯇꯕ, ꯑꯩꯕꯨ ꯎꯁꯤꯠꯇꯕ ꯗꯦꯕ, ꯃꯍꯥꯛ ꯉꯁꯤꯁꯨ ꯑꯩꯅ ꯃꯐꯝ ꯆꯥꯕ ꯌꯦꯡꯗꯨꯅ ꯂꯩꯔꯤꯕꯅꯤ꯫ ꯃꯥꯅ ꯑꯩꯉꯣꯟꯗ ꯈꯨꯠ ꯊꯥꯔꯛꯈꯤꯕ, ꯎꯁꯤꯠ ꯊꯑꯣꯏꯈꯤꯗꯕ, ꯃꯗꯨ ꯄꯨꯝꯅꯃꯛꯇꯣ, ꯃꯗꯨ ꯄꯨꯝꯅꯃꯛꯇꯣ ꯑꯩꯅ ꯀꯥꯎꯒꯗꯕ ꯅꯠꯇꯦ꯫ ꯑꯗꯨꯒ ꯑꯩꯒꯤ ꯃꯥꯌꯣꯛꯇ ꯂꯩꯕ, ꯑꯩꯉꯣꯟꯗ ꯃꯍꯥꯛꯅ ꯎꯁꯤꯠꯇꯅ ꯏꯆꯟ ꯅꯨꯄꯤꯕꯨ ꯃꯍꯥꯛꯅ ꯃꯍꯥꯛꯀꯤ ꯒꯥꯔꯤꯗ ꯍꯥꯞꯂꯒ ꯑꯩꯒꯤ ꯅꯨꯄꯤ ꯄꯨꯖꯔꯛꯄꯗ ꯊꯠꯄ ꯉꯝꯂꯕꯗꯤ, ꯈꯥꯝꯕ ꯉꯝꯂꯕꯗꯤ ꯈꯥꯝꯃꯨ ꯍꯥꯏꯗꯨꯅ ꯍꯥꯏꯈꯤꯕ, ꯃꯗꯨꯅ ꯆꯩ ꯆꯥꯖꯕ ꯅꯠꯇ꯭ꯔꯣ? ꯉꯁꯤꯗꯤ ꯃꯈꯣꯡ ꯁꯦꯀꯧ ꯁꯦꯀꯧ ꯇꯧꯗꯨꯅ ꯂꯩꯔꯦꯗꯅ꯫ ꯃꯍꯥꯛ ꯑꯩꯅ ꯂꯦꯝꯅ ꯊꯥꯔꯣꯏ, ꯑꯩꯅ ꯂꯦꯝꯅ ꯊꯥꯔꯣꯏ ꯍꯥꯏꯕꯁꯤ꯫ ꯑꯩꯒꯤ ꯏꯆꯟꯅꯨꯄꯤꯒꯤ ꯄꯨꯟꯁꯤꯕꯨ ꯃꯥꯡꯍꯟꯕ ꯑꯩꯅ ꯂꯦꯝꯅ ꯀꯩꯗꯧꯉꯩꯗ ꯃꯥꯕꯨ ꯊꯥꯔꯣꯏ꯫ ꯉꯁꯤ ꯉꯔꯥꯡ ꯃꯉꯥꯏꯔꯦ ꯀꯦꯁ ꯂꯥꯛꯇꯕꯗꯒꯤ ꯁꯣꯔ ꯍꯣꯜꯂꯒ ꯂꯩꯔꯤꯕ ꯍꯥꯏꯕꯁꯤ꯫ ꯁꯥꯔ, ꯑꯃꯨꯛꯇ ꯆꯪꯖꯔꯛꯀꯦ, ꯁꯥꯔ꯫ ꯒꯥꯡꯃꯩ, ꯀꯩꯗꯧꯔꯒꯦ? ꯀꯩ ꯂꯩꯔꯦ? ꯁꯥꯔ, ꯀꯔꯤꯁꯨ ꯇꯧꯗꯦꯗ, ꯁꯥꯔ꯫ ꯃꯁꯤ ꯉꯔꯥꯡꯁꯤ ꯀꯦꯁ ꯂꯩꯇꯕꯁꯤꯗ, ꯁꯥꯔ, ꯇꯨꯝꯕ ꯌꯥꯗꯕꯒꯤ ꯋꯥꯅꯤꯗ, ꯁꯥꯔ꯫ ꯂꯣꯀꯞ ꯃꯅꯨꯡꯗ ꯂꯩꯕꯁꯤꯡꯁꯤꯁꯨ ꯀꯔꯤꯅꯣ, ꯃꯈꯣꯏ ꯃꯈꯣꯏꯒꯤ ꯆꯥꯔꯖꯁꯦ ꯊꯥꯡꯒꯠꯂꯒ ꯗꯟꯗꯤꯗꯨ ꯁꯠ ꯁꯠ ꯄꯤꯕꯤꯔꯗꯤ ꯐꯗꯧꯕ꯫ ꯃꯁꯛꯁꯤꯡꯁꯦ ꯎꯕꯗ ꯑꯩꯗꯤ ꯍꯥꯒꯠꯆꯕꯅ ꯈꯥꯡꯕ ꯉꯝꯗꯦꯗ, ꯁꯥꯔ꯫ ꯑꯗꯨꯒ, ꯁꯥꯔ, ꯈꯣꯡꯕꯩ ꯃꯩ ꯊꯥꯕ ꯃꯤꯁꯤꯡꯗꯨ, ꯁꯥꯔ, ꯑꯩꯈꯣꯏꯒꯤꯕꯨꯗꯤ ꯖꯒꯥ ꯑꯣꯏꯗꯦ ꯍꯥꯏꯕꯕꯨ, ꯁꯥꯔ, ꯑꯁ, ꯐꯥꯔꯒ ꯐꯨꯗꯤ ꯐꯨꯅꯤꯡꯈ꯭ꯔꯦꯗꯀꯣ, ꯁꯥꯔ꯫ ꯒꯥꯡꯃꯩ, ꯀꯔꯤ ꯎꯄꯥꯏ ꯂꯩꯔꯤ? ꯃꯔꯤ ꯂꯩꯅꯕꯁꯤꯡꯅ ꯃꯈꯣꯏꯕꯨ ꯁꯣꯏꯗꯅ ꯐꯥꯒꯠꯂꯒ ꯗꯟꯗꯤ ꯄꯤꯕ ꯑꯣꯏꯁꯅꯨ꯫ ꯑꯁ, ꯁꯥꯔ, ꯃꯈꯣꯏꯗꯨ ꯁꯤꯗ ꯂꯥꯛꯑꯒ ꯑꯩꯈꯣꯏꯅ ꯈꯔ ꯐꯨꯕ ꯌꯥꯔꯗꯤ ꯐꯒꯗꯕꯅꯤꯗ, ꯁꯥꯔ꯫ ꯒꯥꯡꯃꯩ, ꯑꯗꯨꯗꯤ ꯌꯥꯔꯣꯏ꯫ ꯑꯩꯈꯣꯏꯒꯤ ꯖꯒꯥ ꯅꯠꯇꯕꯅꯤꯅ ꯑꯩꯈꯣꯏꯅ ꯀꯔꯤ ꯇꯧꯔꯨꯅꯤ? ꯑꯗꯨꯕꯨ, ꯁꯥꯔ, ꯃꯈꯣꯏꯅ ꯀꯔꯤꯅꯣ ꯐꯧꯕꯩ ꯃꯩ ꯊꯥꯕꯗꯨꯕꯨ ꯃꯈꯣꯏꯕꯨ ꯃꯈꯣꯏꯒꯤ ꯃꯃꯥ ꯃꯄꯥ ꯁꯤꯕꯗ ꯀꯔꯤꯅꯣ ꯐꯧꯗꯨ ꯄꯤꯖꯒꯦ ꯍꯥꯏꯅ ꯇꯧꯔꯤꯕ꯭ꯔꯥ? ꯀꯔꯤ ꯇꯧꯕꯅꯣ? ꯀꯕꯣꯛ ꯄꯣꯛꯂꯒ ꯄꯤꯖꯒꯦ ꯍꯥꯏꯅ ꯇꯧꯔꯤꯕ꯭ꯔꯥ? ꯀꯔꯤꯅꯣ ꯃꯣꯏꯅ ꯇꯧꯕꯗꯨꯕꯨ, ꯁꯥꯔ? ꯒꯥꯡꯃꯩ, ꯃꯤ ꯃꯤꯒꯤ ꯋꯥꯈꯜꯁꯦ ꯉꯛꯄꯅꯤ꯫ ꯍꯧꯖꯤꯛꯀꯤ ꯃꯇꯝꯁꯦ ꯇꯧꯅꯔꯤꯁꯦ ꯑꯩꯅ ꯃꯍꯦꯜꯂꯦ, ꯑꯩꯅ ꯄꯨꯝꯅꯃꯛꯇꯒꯤ ꯑꯊꯣꯏꯕꯅꯤ ꯈꯜꯂꯒ ꯇꯧꯅꯔꯤꯕ ꯉꯥꯛꯇꯅꯤ꯫ ꯑꯗꯨꯒ ꯑꯩ ꯋꯥ ꯍꯥꯏꯒꯦ ꯇꯥꯎ꯫ ꯊꯥꯔꯤꯕ ꯐꯧꯕꯩ ꯃꯩ ꯊꯥꯔꯤꯕꯁꯤꯡ ꯑꯗꯣ ꯃꯈꯣꯏ ꯃꯤꯒꯗꯤ ꯋꯥꯈꯜ ꯃꯥꯟꯅꯗꯕ ꯃꯤ ꯑꯣꯏꯔꯝꯒꯅꯤ꯫ ꯑꯩꯈꯣꯏꯒꯤ ꯃꯤ ꯃꯔꯛꯁꯤꯗ ꯆꯦꯗꯤ ꯈꯨꯜꯂꯒ ꯆꯠꯄ ꯅꯠꯇꯕ, ꯐꯤ ꯁꯦꯠꯄ, ꯑꯗꯨꯒꯅꯦ, ꯆꯥꯛ ꯏꯁꯤꯡ ꯐꯖꯅ ꯆꯥꯕ, ꯊꯕꯛꯇꯤ ꯁꯨꯅꯤꯡꯗꯕ, ꯑꯗꯨꯒ ꯃꯁꯥ ꯈꯛꯇꯒꯤ ꯈꯟꯕ ꯃꯤ ꯀꯌꯥ ꯃꯔꯨꯝꯁꯨ ꯂꯩ꯫ ꯑꯗꯨꯒꯅꯦ, ꯃꯤꯅ ꯇꯧꯕ ꯈꯨꯗꯤꯡꯃꯛꯇ ꯑꯗꯨꯃꯛ ꯅꯦꯒꯦꯇꯤꯚ ꯊꯤꯡꯀꯤꯡ ꯂꯩꯕ, ꯃꯁꯥꯒꯤ ꯇꯧꯕ ꯊꯕꯛꯇꯅ ꯀꯔꯤ ꯍꯥꯏꯇꯥꯔꯦ, ꯃꯁꯥꯅ ꯑꯗꯨꯝ ꯊꯥꯒꯠꯆꯕ, ꯃꯤꯅ ꯇꯧꯕ ꯍꯥꯏꯕ ꯊꯕꯛꯁꯤꯗꯅ ꯆꯩꯕꯒ ꯉꯥꯡꯕꯒ, ꯆꯩꯕꯒ ꯉꯥꯡꯕꯒ, ꯀꯟꯊꯠꯄꯒ ꯌꯩꯊꯠꯄꯒ, ꯃꯁꯤꯅꯤ꯫ ꯀꯅꯥꯒꯨꯝꯕ ꯈꯔꯅꯅꯦ, ꯃꯁꯥ ꯃꯁꯥꯒꯤ ꯑꯣꯏꯕ ꯃꯈꯣꯏ ꯃꯈꯣꯏ ꯏꯃꯨꯡ ꯃꯅꯨꯡꯒꯤ ꯃꯤꯗꯨꯅ ꯂꯥꯏꯗꯧꯅ ꯈꯟꯕ, ꯑꯗꯨꯒ ꯌꯨꯝꯊꯪꯅꯔꯤꯕ, ꯂꯩꯃꯤꯟꯅꯔꯤꯕ ꯃꯌꯥꯝ ꯄꯨꯝꯅꯃꯛ, ꯑꯩꯈꯣꯏꯒꯤ ꯐꯨꯔꯨꯞꯁꯤꯡ ꯑꯁꯤꯕꯨꯅ ꯀꯔꯤꯁꯨ ꯂꯩꯇꯅ ꯈꯟꯕ ꯀꯌꯥ ꯃꯔꯨꯝ ꯂꯩꯔꯤꯕꯅꯤ꯫ ꯁꯥꯔ, ꯃꯗꯨꯒꯨꯝꯕ ꯃꯤꯁꯤꯡꯗꯨꯗꯤ, ꯁꯥꯔ, ꯃꯤ ꯅꯠꯇꯦꯗ, ꯁꯥꯔ꯫ ꯃꯗꯨꯗꯤ ꯃꯈꯣꯏꯗꯨꯗꯤ ꯀꯣꯝ ꯑꯃꯗ ꯊꯥꯗꯔꯒ, ꯁꯥꯔ, ꯃꯉꯛ ꯐꯥꯎꯕ ꯂꯩꯕꯥꯛ ꯃꯅꯨꯡꯗ ꯐꯨꯝꯖꯤꯜꯂꯒ ꯊꯝꯃꯒꯀꯣ, ꯁꯥꯔ, ꯃꯀꯣꯛꯇꯨꯗ ꯏꯁꯤꯡ ꯇꯔ ꯑꯗꯨꯝ ꯑꯍꯤꯡ ꯆꯨꯞꯄ ꯇꯣꯇꯤꯒꯨꯝꯕ ꯇꯥꯍꯜꯂꯒ ꯊꯝꯕ, ꯁꯥꯔ꯫ ꯑꯗꯨꯀꯥꯟꯗ ꯑꯗꯨꯝ ꯐꯒꯗꯕꯅꯤꯗ, ꯁꯥꯔ꯫" ꯒꯃꯩ, ꯑꯗꯨꯁꯨ ꯌꯥꯕ ꯅꯠꯇꯦꯗ꯫ ꯑꯩꯈꯣꯏꯅ ꯄꯨꯂꯤꯁ ꯑꯣꯏꯔꯦ ꯍꯥꯏꯗꯅ ꯑꯩꯈꯣꯏꯅ ꯇꯧꯅꯤꯡꯕ ꯇꯧꯕ ꯌꯥꯕ ꯅꯠꯇꯦꯗ꯫ ꯌꯥꯔꯤꯕ ꯃꯈꯩ ꯑꯩꯈꯣꯏꯅ ꯑꯥꯏꯟꯒꯤ ꯋꯥꯡꯃꯗ ꯑꯩꯈꯣꯏꯅ ꯇꯧꯕ ꯌꯥꯗꯦ꯫ ꯉꯁꯤ ꯑꯩꯈꯣꯏꯒꯤ ꯈꯨꯠꯇ ꯁꯛꯇꯤ ꯂꯩꯔꯦ ꯍꯥꯏꯗꯨꯅ ꯑꯩꯈꯣꯏꯅ ꯃꯤꯌꯥꯝꯗ ꯑꯣꯟꯁꯤꯟꯗꯨꯅ ꯑꯩꯈꯣꯏꯒꯤ ꯃꯤꯆꯝ ꯄ꯭ꯔꯖꯥꯃꯛꯇꯗ ꯇꯧꯕꯗꯒꯤ ꯄꯨꯂꯤꯁ ꯀꯌꯥꯁꯨ ꯃꯐꯝ ꯇꯠꯄ ꯌꯥꯎꯔꯤꯕꯅꯤ, ꯁꯁꯄꯦꯟ ꯂꯩꯕ ꯀꯌꯥ ꯌꯥꯎꯔꯤꯕꯅꯤ, ꯅꯪ ꯈꯪꯉꯤꯕ ꯅꯠꯇ꯭ꯔꯣ? "ꯈꯪꯉꯦ ꯁꯥꯔ, ꯑꯗꯨꯕꯨꯗꯤ꯫" ꯑꯦ, ꯀꯅꯥꯅꯣ ꯁꯤꯗꯤ? ꯑꯦ, ꯁꯤꯗꯤ ꯖꯣꯏꯀꯨꯃꯥꯔ꯫ ꯍꯜꯂꯣ! ꯁꯥꯔ, ꯀꯔꯤꯅꯣꯝꯇ ꯍꯪꯖꯒꯦꯅ ꯐꯣꯟ ꯇꯧꯖꯔꯛꯏꯅꯤꯅꯦ, ꯁꯥꯔ꯫ ꯍꯥꯏꯕꯤꯌꯨ, ꯁꯥꯔ꯫ ꯀꯔꯤ ꯂꯩꯔꯦ, ꯁꯥꯔ? ꯀꯔꯤꯅꯣ ꯑꯉꯥꯡ ꯄꯥꯈꯪ ꯃꯆꯥ ꯑꯅꯤꯈꯛꯅ, ꯀꯔꯤꯅꯣ ꯑꯉꯥꯡ ꯃꯆꯥ ꯄꯣꯛꯄꯗ ꯉꯥꯏꯔꯤꯕ ꯀꯨꯏꯗ꯭ꯔꯤꯕ ꯑꯉꯥꯡ ꯑꯃꯈꯛ ꯄꯨꯔ ꯂꯥꯛꯏꯅꯦ, ꯁꯥꯔ꯫ ꯃꯗꯨꯕꯨ ꯑꯩꯈꯣꯏꯒꯤ ꯄꯨꯂꯤꯁꯅ ꯄꯥꯏꯕ ꯌꯥꯕ ꯀꯦꯁ ꯑꯣꯏꯕ꯭ꯔꯅꯦ, ꯁꯥꯔ, ꯑꯗꯨꯕꯣ? ꯑꯦ, ꯀꯔꯤꯅꯣ ꯍꯥꯏꯕꯤꯔꯤꯁꯤꯕꯣ? ꯍꯧꯖꯤꯛꯁꯨ ꯂꯩꯕꯤꯔꯤꯕ꯭ꯔꯣ? ꯀꯗꯥꯏꯗꯒꯤꯅꯣꯗ, ꯁꯥꯔ? ꯀꯔꯤꯅꯣ ꯑꯉꯥꯡꯗꯨꯅ ꯊꯤꯅ ꯉꯥꯡꯉ ꯇꯥꯟꯊꯣꯛꯈ꯭ꯔꯦꯗ꯭ꯔꯥ? ꯀꯔꯤꯅꯣ ꯄꯥꯈꯪ ꯃꯆꯥ ꯑꯅꯤꯈꯛ ꯂꯥꯛꯏꯔꯒ ꯑꯉꯥꯡꯗꯨ ꯀꯔꯤꯅꯣ ꯄꯤꯛꯇ꯭ꯔꯨ ꯄꯤꯛꯄ ꯑꯃ ꯄꯨꯔ ꯅꯣꯡ ꯃꯔꯛꯇꯨ ꯄꯨꯔ ꯂꯥꯛꯄꯅꯤꯅꯦ꯫ ꯀꯔꯤꯅꯣ ꯃꯣꯏ ꯃꯆꯦꯒꯤ ꯃꯆꯥꯅꯤ ꯍꯥꯏꯕ꯭ꯔꯥ ꯀꯔꯤꯅꯣ ꯑꯃꯨꯛꯁꯨ ꯍꯥꯏ꯫ ꯑꯉꯥꯡ ꯑꯅꯤꯗꯨ ꯄꯨꯔ ꯂꯥꯛꯇꯅ ꯃꯗꯒꯤ ꯁꯥꯔ ꯇꯧꯐꯝ ꯈꯪꯗꯗꯅ ꯑꯩꯅ ꯑꯍꯤꯡꯗꯨꯗ ꯀꯗꯥꯏꯗꯒꯤꯅꯣꯗ ꯁꯤꯗꯩꯗ ꯅꯈꯣꯏ ꯅꯩꯇꯝꯕ ꯁꯤꯖꯁꯨ ꯂꯩꯕ ꯅꯠꯇꯦꯗꯣ꯫ ꯃꯥꯁꯨ ꯂꯩꯇꯕꯅꯤꯅ ꯀꯅꯥꯅ ꯁꯦꯟꯅꯅꯦꯒꯦ? ꯑꯗꯨ ꯖꯣꯏꯀꯨꯃꯥꯔ ꯑꯁꯤꯅ ꯀꯔꯤꯅꯣ ꯃꯥꯅꯁꯨ ꯇꯥ ꯂꯩꯔꯝꯕꯗꯨꯗ ꯑꯉꯥꯡꯗꯨ ꯄꯨꯔꯣ ꯄꯨꯔꯣ ꯇꯥꯟꯊꯣꯛꯈ꯭ꯔꯕꯅꯤꯗꯅ꯫ ꯁꯥꯔ, ꯑꯗꯨꯗꯤ ꯑꯦꯗ꯭ꯔꯦꯁꯀꯨꯝꯕ, ꯑꯗꯨꯒ ꯑꯉꯥꯡꯁꯤꯡ ꯑꯗꯨꯒꯤ ꯀꯣꯟꯇꯦꯛ ꯅꯝꯕꯔꯒꯨꯝꯕꯗꯤ? ꯀꯗꯥꯏꯗꯩꯅꯣꯗ? ꯃꯗꯨꯒꯤ ꯒꯥꯏꯗꯨ ꯀꯔꯤꯝꯇ ꯂꯧꯍꯧꯕ ꯖꯥꯠ ꯅꯠꯇꯦꯗꯅ꯫ ꯆꯠꯂꯣ ꯍꯥꯏꯗꯦꯗ ꯑꯉꯥꯡꯗꯨꯒ ꯑꯋꯥꯏꯗ ꯆꯠꯈ꯭ꯔꯣ, ꯑꯗꯨ ꯀꯣꯏꯇꯥꯟ ꯇꯥꯟꯈ꯭ꯔꯕꯅꯤꯗꯅ꯫ ꯁꯥꯔ, ꯑꯗꯨꯗꯤ ꯄꯨꯂꯤꯁ ꯁ꯭ꯇꯦꯁꯟꯗ ꯀꯔꯤꯒꯨꯝꯕ ꯑꯉꯥꯡ ꯑꯗꯨ ꯁꯤꯟꯅꯔꯨ ꯃꯇꯝꯗ ꯂꯧꯍꯧꯗꯦ ꯍꯥꯏꯗꯨꯅ ꯑꯉꯥꯡꯁꯤꯡꯗꯨꯅ ꯑꯣꯟꯈꯠꯂꯕꯗꯤ, ꯁꯥꯔ, ꯐꯒꯗꯕ ꯃꯥꯟꯗꯦꯕꯨ, ꯁꯥꯔ꯫ ꯀꯔꯤꯅꯣꯅꯦ ꯍꯥꯏꯔꯤꯁꯤꯕꯣ? ꯑꯁ, ꯊꯕꯛ ꯇꯠꯂꯝꯗꯥꯏꯁꯤꯗ ꯑꯃꯨꯛ ꯗꯁꯥ ꯇꯥꯗꯣꯔꯤꯕ꯭ꯔꯥꯅꯦ ꯇꯧꯔꯤꯁꯤꯕꯣ ꯑꯩꯕꯣ? ꯑꯁ, ꯀꯔꯤꯅꯣꯅꯦ? ꯑꯩ ꯖꯣꯏꯀꯨꯃꯥꯔ! ꯁꯥꯔ, ꯖꯣꯏꯀꯨꯃꯥꯔ! ꯁꯥꯔ, ꯀꯔꯤꯅꯣ ꯇꯧꯗꯣꯔꯤꯁꯦ? ꯑꯩꯁꯦ ꯗꯁꯥ ꯇꯥꯗꯣꯔꯤ ꯃꯥꯜꯂꯦꯅꯣ ꯍꯥꯏ꯫ ꯑꯔꯤ ꯃꯍꯥ ꯆꯟꯗꯥꯟ ꯃꯍꯥ ꯄꯥꯄꯤ! ꯅꯪꯅ ꯇꯥꯜꯂꯨ ꯇꯥꯜꯂꯨ ꯍꯥꯏꯔꯦ, ꯇꯥꯜꯂꯨꯔꯦ ꯁꯣꯝꯗꯗꯤ꯫ ꯀꯔꯤꯅꯣꯅꯦ? ꯁꯥꯔ ꯏꯟꯁꯄꯦꯛꯇꯔ ꯇꯌꯥꯏꯅꯗꯤ ꯕꯦꯔꯥ ꯇꯥꯔꯤ ꯍꯥꯏꯔꯤꯅꯦ ꯍꯥꯏ ꯅꯪꯕꯣ꯫ ꯀꯝꯗꯧꯗꯣꯔꯤ ꯅꯪꯕꯣ? ꯑꯁ, ꯁꯥꯔ, ꯊꯝꯃꯦ, ꯊꯝꯃꯦ, ꯁꯥꯔ꯫ ꯑꯁ, ꯑꯩ ꯑꯃꯨꯛ ꯀꯣꯟꯅ ꯇꯧꯖꯔꯒꯦ, ꯁꯥꯔ꯫ ꯑꯣꯟꯊꯣꯛꯄꯅꯤꯗ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯧꯖꯤꯛ ꯑꯗꯣꯝꯅ ꯇꯥꯕꯤꯈ꯭ꯔꯦ ꯏꯟꯁꯄꯦꯛꯇꯔ ꯇꯌꯥꯏ, ꯇꯥꯡꯀꯛ ꯑꯁꯤꯒꯤ 349ꯁꯨꯕ ꯍꯟꯖꯤꯟꯕ ꯁꯔꯨꯛ꯫ ꯊꯧꯔꯝ ꯁꯟꯗꯣꯛꯇꯨꯅ ꯇꯥꯍꯟꯖꯔꯤꯕꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕꯁꯤ꯫ ꯍꯧꯖꯤꯛ ꯉꯥꯏꯍꯥꯛꯀꯤ ꯃꯇꯨꯡꯗ ꯑꯃꯨꯛ ꯑꯗꯣꯝꯅ ꯑꯃꯨꯛ ꯇꯥꯕ ꯐꯪꯕꯤꯒꯅꯤ꯫ ꯉꯥꯏꯍꯥꯛꯇꯪ ꯄꯣꯊꯥꯃꯤꯟꯅꯁꯤ ꯊꯧꯔꯝ ꯑꯁꯤꯒꯤ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ꯫ ꯉꯁꯤꯒꯤ ꯊꯧꯔꯝ ꯑꯁꯤꯒꯤꯗꯃꯛ ꯊꯝꯖꯔꯤꯕ ꯇꯦꯂꯤꯐꯣꯟ ꯅꯝꯕꯔ 7630944377꯫ ꯑꯃꯨꯛꯇꯪꯒ ꯍꯟꯅ, 7630944377 ꯍꯥꯏꯔꯤꯕ ꯅꯝꯕꯔꯁꯤꯗ ꯀꯣꯜ ꯇꯧꯕꯤꯔꯛꯎ ꯑꯃꯗꯤ ꯏꯁꯥꯒꯤ ꯍꯩꯖꯕ ꯇꯦꯂꯦꯟꯠꯁꯤꯡ ꯎꯠꯊꯣꯛꯄꯤꯅꯅꯕ ꯈꯨꯗꯣꯡꯆꯥꯕꯁꯤ ꯂꯧꯕꯤꯌꯨ ꯍꯥꯏꯕ ꯋꯥꯐꯝ ꯊꯝꯖꯔꯤ꯫ ꯉꯁꯤꯒꯤ ꯏꯁꯥꯒꯤ ꯍꯩꯖꯕ ꯇꯦꯂꯦꯟꯠꯁꯤꯡ ꯎꯠꯊꯣꯛꯄꯤꯕ ꯃꯇꯝꯗ ꯏꯁꯩꯒꯤ ꯑꯣꯏꯅꯗꯤ ꯈꯨꯗꯣꯡꯆꯥꯕꯁꯤꯃ ꯉꯁꯤꯒꯤ ꯑꯣꯏꯅ ꯂꯩꯖꯗꯦ꯫ ꯃꯔꯝ ꯑꯁꯤꯅ ꯃꯣꯅꯣꯂꯣꯒ, ꯗꯥꯏꯂꯣꯒ, ꯁꯨꯟꯗ꯭ꯔꯪꯒꯤ ꯄꯥꯎ, ꯋꯥꯔꯤ ꯃꯆꯥ, ꯁꯩꯔꯦꯡꯁꯤꯡ ꯍꯥꯏꯔꯤꯕꯁꯤꯡ ꯑꯁꯤꯅ ꯉꯁꯤꯒꯤ ꯂꯤꯆꯠ ꯑꯁꯤꯒꯤ ꯅꯥꯆꯣꯝ ꯑꯣꯏꯖꯒꯅꯤ꯫ ꯃꯔꯝ ꯑꯁꯤꯅ ꯉꯁꯤꯒꯤ ꯉꯥꯏꯍꯥꯛ ꯄꯣꯊꯥꯃꯤꯟꯅꯁꯤ ꯊꯧꯔꯝ ꯑꯁꯤꯗ ꯉꯥꯏꯍꯥꯛꯀꯤ ꯃꯇꯨꯡꯗ ꯑꯗꯣꯝꯅ ꯀꯣꯜ ꯇꯧꯕꯤꯔꯛꯇꯨꯅ ꯊꯧꯔꯝ ꯁꯔꯨꯛ ꯌꯥꯕ ꯉꯝꯕ ꯑꯣꯏꯕꯤꯌꯨ ꯍꯥꯏꯗꯅ ꯑꯗꯣꯝꯒꯤ ꯃꯐꯝꯗ ꯍꯥꯏꯖꯔꯤ꯫ ꯍꯧꯖꯤꯛ ꯃꯥꯡꯖꯧꯅꯅ ꯑꯇꯦꯟꯕ ꯕ꯭ꯔꯦꯛ ꯈꯔꯗꯪ ꯂꯧꯖꯒꯦ꯫ ꯂꯦꯡꯁꯤꯟꯕꯤꯔꯧ, ꯂꯦꯡꯁꯤꯟꯕꯤꯔꯧ꯫ ꯂꯩꯁꯜ ꯑꯥꯏ ꯀꯦꯌꯔ, ꯈꯥꯉꯕꯣꯛ ꯕꯖꯥꯔ, ꯏꯃꯥ ꯂꯥꯏꯔꯦꯝꯕꯤ ꯈꯣꯡꯅꯥꯡ꯫ ꯃꯐꯝ ꯑꯁꯤꯗ ꯃꯈꯜ ꯀꯌꯥꯒꯤ ꯐ꯭ꯔꯦꯝ ꯑꯃꯗꯤ ꯑꯅꯧꯕ ꯆꯍꯤꯅ ꯂꯥꯛꯄ ꯑꯁꯤꯒꯤ ꯗꯤꯁꯀꯥꯎꯟꯠ ꯄꯤꯖꯔꯤ꯫ ꯃꯈꯜ ꯀꯌꯥꯒꯤ ꯑꯅꯧꯕ